ꯑꯦꯖꯨꯀꯦꯁꯟ ꯍꯥꯏꯕꯁꯤ ꯀ꯭ꯋꯥꯂꯤꯇꯤ ꯂꯩꯇꯕ ꯑꯦꯖꯨꯀꯦꯁꯟꯗꯨ ꯑꯦꯖꯨꯀꯦꯁꯟ ꯅꯠꯇ꯭ꯔꯦ꯫ ꯍꯧꯖꯤꯛꯀꯤ ꯃꯇꯝꯁꯤꯗ ꯁꯔꯚꯥꯏꯚꯦꯜ ꯑꯣꯐ the ꯐꯤꯇꯦꯁ ꯍꯥꯏꯕ ꯁꯣꯁꯥꯏꯇꯤꯒꯤ ꯍꯧꯖꯤꯛꯀꯤ ꯀꯣꯝꯄꯤꯇꯤꯁꯟꯁꯦ ꯑꯗꯨꯛꯀꯤ ꯃꯇꯤꯛ ꯇꯐꯅꯤ꯫ ꯍꯟꯗꯛꯀꯤ ꯃꯦꯗꯤꯀꯦꯜꯒꯤ ꯑꯦꯛꯖꯥꯝꯗ ꯃꯌꯥꯝꯅ ꯈꯪꯅꯈ꯭ꯔꯦ, ꯂꯥꯁ 37 ꯌꯔꯁꯇ ꯈ꯭ꯋꯥꯏꯗꯒꯤ ꯂꯨꯕ ꯑꯗꯨꯒꯨꯝꯕ ꯐꯤꯖꯤꯛꯁꯀꯤ ꯀꯣꯏꯁꯟꯅꯤ ꯍꯥꯏꯅꯔꯤꯕ꯫ ꯐ꯭ꯔꯣꯝ ꯇꯣꯞ ꯇꯨ ꯕꯣꯇꯝ, ꯀꯣꯛꯇꯒꯤꯅ ꯇꯣꯟ ꯐꯥꯎꯕ, ꯑꯩꯈꯣꯏ ꯈꯣꯡ ꯐꯥꯎꯕ, ꯑꯩꯈꯣꯏꯅ ꯆꯠꯆꯔꯤꯕ ꯙꯔꯃ, ꯋꯦꯗꯔ ꯍꯤꯟꯗꯨ ꯑꯣꯏꯕ ꯌꯥꯏ, ꯋꯦꯗꯔ ꯈ꯭ꯔꯤꯁꯇꯤꯌꯟ ꯑꯣꯏꯕ ꯌꯥꯏ, ꯋꯦꯗꯔ ꯁꯤꯈ ꯑꯣꯏꯕ ꯌꯥꯏ, ꯑꯦꯅꯤ ꯀꯝꯃ꯭ꯌꯨꯅꯤꯇꯤ ꯑꯃ, ꯙꯔꯃ ꯑꯣꯏꯕ ꯌꯥꯏ, ꯏꯚꯟ ꯏꯁꯂꯥꯝ ꯑꯣꯏꯕ ꯌꯥꯏ, ꯃꯥꯒꯤ ꯕꯦꯁꯤꯛꯀꯤ ꯑꯟꯗꯔꯁꯇꯦꯟꯗꯤꯡꯁꯦ ꯐ꯭ꯔꯣꯝ ꯇꯣꯞ ꯇꯨ ꯕꯣꯇꯝ ꯈꯪꯒꯗꯕꯅꯤ ꯍꯥꯏꯕ꯫ ꯁꯤꯒꯤ ꯑꯍꯨꯝꯁꯤ ꯁ꯭ꯄꯤꯔꯤꯆꯨꯋꯦꯜ ꯀꯣꯁꯦꯟ ꯀꯧꯏ꯫ ꯁꯤꯒꯤ ꯑꯍꯨꯝꯒꯤ ꯀꯝꯄꯣꯅꯦꯟꯁꯤ ꯌꯥꯎꯕ ꯑꯦꯖꯨꯀꯦꯁꯟꯅꯦꯕ ꯄ꯭ꯔꯤꯊꯤꯕꯤꯗ ꯍꯧꯖꯤꯛ ꯗꯔꯀꯥꯔ ꯂꯩꯔꯤ꯫ ꯏꯃꯣꯁꯅꯦꯜ ꯀꯣꯁꯦꯟꯁꯤꯃ ꯖꯤꯔꯣꯗꯅꯦ ꯍꯧꯖꯤꯛ ꯂꯩꯔꯤꯁꯤ ꯁꯣꯁꯥꯏꯇꯤꯁꯤꯗ꯫ ꯃꯃꯥ ꯃꯄꯥ ꯕꯦꯕꯥꯔ ꯇꯧꯒꯗꯕ, ꯑꯣꯖꯥꯁꯤꯡ ꯕꯦꯕꯥꯔ ꯇꯧꯒꯗꯕ, ꯊꯪꯅꯕ ꯌꯨꯝꯊꯪꯅꯕꯁꯤꯡ, ꯙꯔꯃ ꯃꯥꯟꯅꯗꯕꯁꯤꯡ, ꯃꯌꯥꯝꯁꯤꯡꯁꯤ ꯑꯩꯈꯣꯏ ꯅꯨꯡꯁꯤ ꯆꯥꯟꯅꯅ ꯂꯩꯃꯤꯟꯅꯒꯗꯕꯅꯤ ꯍꯥꯏꯕꯁꯤ ꯀꯥꯎꯁꯤꯜꯂꯛꯄ꯫ ꯂꯤꯂꯣꯡ ꯕꯨꯂꯦꯇꯤꯟ ꯃꯤꯠꯌꯦꯡ ꯇꯥꯕꯤꯔꯤꯕ ꯈꯨꯗꯤꯡꯃꯛꯄꯨ ꯇꯔꯥꯝꯅ ꯑꯣꯛꯆꯔꯤ꯫ ꯉꯁꯤ ꯂꯤꯂꯣꯡ ꯕꯨꯂꯦꯇꯤꯟ ꯇꯤꯝꯅ ꯎꯅꯖꯒꯗꯧꯔꯤꯕ ꯑꯁꯤ MD ꯔꯥꯏꯁ ꯑꯍꯃꯗ ꯇꯝꯄꯥꯛ, Chairman and Managing Director, Manipur Creative School꯫ ꯁꯥꯔꯕꯨ ꯑꯍꯥꯟꯕꯃꯛꯇꯗ ꯂꯤꯂꯣꯡ ꯕꯨꯂꯦꯇꯤꯟ ꯇꯤꯝꯒꯤ ꯃꯥꯏꯀꯩꯗꯒꯤ ꯇꯔꯥꯝꯅ ꯑꯣꯛꯆꯔꯤ꯫ Thank you, thank you so much. ꯉꯁꯤ ꯃꯅꯤꯄꯨꯔ ꯀ꯭ꯔꯤꯌꯦꯇꯤꯚ ꯁ꯭ꯀꯨꯜ ꯑꯃ ꯂꯝꯗꯝꯁꯤꯗ ꯀꯔꯤꯒꯤꯗꯃꯛꯇ ꯗꯔꯀꯥꯔ ꯑꯣꯏꯕꯅꯣ ꯑꯃꯗꯤ ꯃꯔꯨ ꯑꯣꯏꯕꯅꯣ ꯍꯥꯏꯕꯗꯨꯒꯤ ꯃꯇꯥꯡꯗ ꯁꯥꯔꯅ, ꯍꯥꯏꯗꯤ ꯁ꯭ꯀꯨꯜꯁꯤꯒꯤ ꯃꯇꯥꯡꯗ ꯇꯦꯟꯇꯛꯅ ꯊꯝꯕꯤꯌꯨ꯫ ꯇꯁꯦꯡꯅꯅ ꯃꯅꯤꯄꯨꯔ ꯀ꯭ꯔꯤꯌꯦꯇꯤꯚ ꯁ꯭ꯀꯨꯜꯒꯤ ꯋꯥꯈꯜꯂꯣꯟꯁꯤ 2013-14 ꯑꯗꯨꯋꯥꯏꯗꯒꯤ ꯑꯩꯅ ꯃꯇꯝꯗꯨꯗ ꯃꯅꯤꯄꯨꯔꯗꯒꯤ ꯃꯄꯥꯟꯗ ꯄꯨꯅꯦꯗ ꯂꯩꯔꯤꯉꯩꯗ ꯏꯁꯥꯒꯤ ꯀꯣꯔꯄꯣꯔꯦꯠ ꯋꯥꯔꯜꯗ ꯊꯕꯛ ꯇꯧꯔꯤꯉꯩꯁꯤꯗ ꯑꯦꯖꯨꯀꯦꯁꯟꯁꯤ ꯃꯔꯨꯑꯣꯏꯅ ꯑꯩꯒꯤ ꯏꯆꯥ ꯏꯁꯨꯁꯤꯡ, ꯑꯩꯒꯤ ꯈꯪꯅ ꯆꯥꯟꯅꯕꯁꯤꯡ, ꯑꯩꯒꯤ ꯂꯩꯀꯥꯏꯁꯤꯡ, ꯏꯚꯟ ꯍꯥꯟꯅꯗꯒꯤꯁꯨ ꯂꯥꯏꯔꯤꯛ ꯂꯥꯏꯁꯨꯗ ꯈꯔ ꯊꯋꯥꯏ ꯌꯥꯎꯖꯔꯛꯄ, ꯃꯔꯨꯑꯣꯏꯅ ꯀ꯭ꯋꯥꯂꯤꯇꯤ ꯑꯦꯖꯨꯀꯦꯁꯟꯁꯤꯗ ꯀꯟꯅ ꯆꯪꯁꯤꯜꯂꯛꯄ, ꯁꯤꯒꯨꯝꯕ ꯃꯌꯥꯝꯁꯤꯡꯁꯤꯅ ꯏꯟꯁꯄꯥꯌꯔ ꯑꯣꯏꯔꯒ ꯑꯩꯈꯣꯏꯒꯤ ꯑꯣꯔꯒꯅꯥꯏꯖꯦꯁꯟ ꯑꯃ ꯑꯩꯈꯣꯏ ꯇꯧꯖꯔꯤ꯫ ꯑꯗꯨꯒꯤ ꯑꯣꯔꯒꯅꯥꯏꯖꯦꯁꯟ ꯃꯃꯤꯡꯁꯤ ꯃꯅꯤꯄꯨꯔꯤ ꯃꯨꯁꯂꯤꯝ ꯑꯣꯟꯂꯥꯏꯟ ꯐꯣꯔꯝ ꯀꯧꯏ꯫ ꯍꯥꯏꯔꯤꯕ ꯐꯣꯔꯝꯁꯤ ꯃꯇꯝꯗꯨꯗ ꯁꯣꯁꯤꯌꯦꯜ ꯃꯤꯗꯤꯌꯥꯗ ꯀꯝꯄ꯭ꯂꯤꯠꯂꯤ ꯕꯦꯁ ꯇꯧꯔꯒ ꯏꯟꯇꯥꯌꯔ ꯗꯥꯏꯁꯄꯣꯔꯥ ꯍꯥꯏꯕ ꯇꯥꯔꯦ, ꯏꯟꯀ꯭ꯂꯨꯗꯤꯡ ꯃꯇꯝꯗꯨꯗ ꯑꯩꯈꯣꯏꯒꯤ ꯑꯇꯣꯞꯄ ꯃꯐꯝꯗ ꯆꯍꯤ 7 ꯈꯨꯟꯇꯥꯛꯄꯅ ꯃꯔꯝ ꯑꯣꯏꯔꯒ ꯀꯁꯥꯔꯗ, ꯇ꯭ꯔꯤꯄꯨꯔꯥꯗ, ꯏꯚꯟ ꯏꯟ ꯕꯪꯒ꯭ꯂꯥꯗꯦꯁꯇ ꯂꯩꯈ꯭ꯔꯕ ꯏꯟꯇꯥꯌꯔ ꯄꯥꯡꯒꯟꯒꯤ ꯗꯥꯏꯁꯄꯣꯔꯥ ꯑꯃ ꯀꯅꯦꯛ ꯇꯧꯖꯔꯒ 2010 ꯑꯗꯨꯋꯥꯏꯗꯒꯤ ꯑꯩꯈꯣꯏꯅ ꯑꯣꯔꯒꯅꯥꯏꯖꯦꯁꯟ ꯑꯃ ꯇꯧꯖꯩ꯫ ꯍꯥꯏꯔꯤꯕ ꯑꯣꯔꯒꯅꯥꯏꯖꯦꯁꯟ ꯑꯗꯨꯒꯤ ꯃꯔꯨꯑꯣꯏꯕ ꯄꯥꯟꯗꯝꯁꯤ ꯑꯩꯈꯣꯏꯒꯤ Quality Education and Think Humanity ꯍꯥꯏꯕ ꯑꯩꯈꯣꯏꯒꯤ ꯃꯣꯇꯤꯞꯇꯨꯗ, ꯇꯦꯛ ꯂꯥꯏꯟꯗꯨꯗ ꯑꯩꯈꯣꯏꯅ ꯑꯣꯔꯒꯅꯥꯏꯖꯦꯁꯟꯁꯤ ꯇꯧꯖꯔꯛꯄꯒ ꯏꯔꯣꯏꯅꯅ ꯁꯨꯝ ꯑꯦꯖꯨꯀꯦꯁꯟꯒꯤ ꯂꯝꯁꯤꯗ ꯀꯣꯝꯄꯤꯇꯤꯇꯤꯞ ꯑꯦꯛꯖꯥꯝꯁꯤꯡ ꯃꯌꯥꯝꯁꯤꯡ, ꯀꯔꯤꯁꯤꯡ ꯃꯌꯥꯝꯁꯤꯡ ꯒꯥꯏꯗ ꯇꯧꯔꯛꯄꯗ ꯏꯁꯥꯗ ꯏꯟꯁꯄꯤꯔꯦꯁꯟ ꯑꯃ, ꯍꯥꯏꯕꯗꯤ ꯑꯦꯖꯨꯀꯦꯁꯟꯁꯤ ꯇꯁꯦꯡꯅꯅ ꯃꯅꯤꯄꯨꯔꯗ ꯌꯥꯝꯅ ꯄ꯭ꯔꯤꯊꯤꯕꯤꯅ ꯗꯔꯀꯥꯔ ꯂꯩꯔꯤꯕ, ꯍꯦꯛꯇ ꯑꯉꯥꯡ ꯑꯃ, ꯅꯨꯄꯥ ꯃꯆꯥ ꯑꯣꯏꯕ ꯌꯥꯏ, ꯅꯨꯄꯤ ꯃꯆꯥ ꯑꯣꯏꯕ ꯌꯥꯏ, ꯋꯦꯗꯔ ꯑꯦꯅꯤ ꯀꯝꯃ꯭ꯌꯨꯅꯤꯇꯤꯒꯤ ꯑꯣꯏꯕ ꯌꯥꯏ, ꯍꯥꯏꯔꯤꯕ ꯃꯤꯑꯣꯏꯁꯦ ꯄ꯭ꯔꯤꯊꯤꯕꯤꯒꯤ ꯃꯐꯝ ꯑꯃꯗ ꯍꯦꯛꯇ ꯂꯦꯞꯄꯨꯕ ꯀꯥꯟꯗ ꯃꯥ ꯃꯁꯥ ꯃꯔꯣꯝꯗꯣꯝ ꯂꯦꯞꯆꯕ ꯉꯝꯅꯅꯕꯒꯤ ꯑꯗꯨꯒꯨꯝꯕ ꯀ꯭ꯋꯥꯂꯤꯇꯤ ꯑꯦꯖꯨꯀꯦꯁꯟ ꯑꯃ ꯏꯝꯄꯥꯔꯠ ꯇꯧꯕ ꯄꯥꯝꯃꯛꯄ, ꯏꯟꯁꯇꯤꯜ ꯇꯧꯕ ꯄꯥꯝꯃꯛꯄ, ꯑꯗꯨꯗꯒꯤ ꯁ꯭ꯀꯨꯜ ꯑꯃ ꯇꯧꯕꯅ ꯍꯦꯟꯅ ꯐꯔꯅꯤ꯫ ꯑꯇꯣꯞꯄꯗ ꯑꯩꯈꯣꯏꯅ ꯈꯔ ꯄꯥꯎꯇꯥꯛ ꯄꯤꯔꯒ, ꯃꯗꯨꯒꯤ ꯏꯟꯇꯔꯚꯦꯟꯁꯟ ꯇꯧꯔꯒ, ꯃꯗꯨꯒꯤꯗꯨ ꯃꯌꯥꯝꯁꯤꯡꯗꯨꯅ ꯄꯨꯛꯅꯤꯡꯁꯤ ꯄꯦꯜꯂꯛꯇꯕ, ꯑꯗꯨꯗꯒꯤ ꯁ꯭ꯀꯨꯜ ꯑꯃ ꯗꯔꯀꯥꯔ ꯂꯩꯔꯦ ꯍꯥꯏꯕꯁꯤ 2013 ꯂꯦꯠ, 14 ꯑꯔꯂꯤ ꯑꯗꯨꯋꯥꯏꯗꯒꯤ ꯁꯥꯒꯠꯆꯔꯛꯄ ꯑꯗꯨꯒꯨꯝꯕ ꯃꯪꯂꯥꯟ ꯑꯃꯅꯤ꯫ ꯑꯗꯨꯒ ꯃꯅꯤꯄꯨꯔꯗꯅ ꯏꯝꯐꯥꯜꯒꯤ ꯁꯍꯔꯁꯤꯗ 2017ꯗꯒꯤ ꯑꯩꯈꯣꯏꯒꯤ ꯏꯅꯤꯡꯊꯧ, ꯑꯩꯈꯣꯏꯒꯤ ꯂꯩꯁꯦꯝꯕ ꯁꯅꯥꯖꯥꯎꯕ ꯃꯆꯥ ꯑꯃꯗꯤ ꯑꯇꯣꯞꯄ ꯑꯩꯈꯣꯏꯒꯤ ꯙꯔꯃꯒꯤ ꯂꯨꯆꯤꯡꯕ ꯃꯨꯐꯇꯤ ꯁꯂꯥꯇꯨꯔ ꯈꯣꯏ ꯃꯈꯣꯏꯅ ꯇꯧꯔꯒ ꯃꯐꯝꯁꯤꯃꯛꯇꯗ ꯏꯝꯐꯥꯜꯒꯤ ꯗ꯭ꯌꯨꯂꯥꯂꯦꯟꯗ ꯑꯩꯈꯣꯏ ꯏꯁꯇꯥꯕ꯭ꯂꯤꯁ ꯇꯧꯕ ꯍꯧꯖꯈꯤꯕꯅꯤ꯫ ꯑꯗꯨꯒ ꯍꯧꯖꯤꯛ ꯐꯥꯎꯕꯗ ꯑꯗꯨꯝ ꯆꯠꯊꯖꯔꯤ ꯌꯥꯝ ꯃꯥꯏ ꯄꯥꯛꯅ꯫ ꯃꯗꯨꯅꯤ ꯃꯔꯨꯑꯣꯏꯕ ꯃꯅꯤꯄꯨꯔꯗ ꯏꯝꯄꯥꯔꯠ ꯇꯧꯕ꯫ ꯁꯥꯔ ꯈꯣꯏꯅ ꯁꯤ ꯐꯥꯎꯒꯤ ꯀꯩꯅꯣꯁꯦ ꯆꯪꯁꯤꯜꯂꯛꯄ ꯑꯁꯤꯗ ꯁꯥꯔ ꯈꯣꯏ ꯋꯥꯈꯜꯂꯣꯟ ꯃꯥꯟꯅꯕ, ꯍꯥꯏꯗꯤ ꯀꯣꯂꯤꯛ, ꯐ꯭ꯔꯦꯟ ꯁꯥꯔꯀꯜꯗꯩꯁꯨ ꯃꯇꯦꯡ ꯀꯩꯅꯣ ꯂꯧꯕ꯭ꯔꯥ, ꯀꯃꯥꯏꯅ ꯇꯧꯒꯦ ꯍꯥꯏꯕꯗꯨꯁꯨ? ꯃꯁꯤꯒꯤꯁꯤ ꯏꯟꯇꯥꯌꯔ, ꯃꯔꯝꯗꯤ ꯂꯥꯏꯔꯤꯛ ꯂꯥꯏꯁꯨꯒꯨꯝꯕ ꯁꯨꯃꯥꯏꯅ ꯄꯕ꯭ꯂꯤꯛꯀꯤ ꯗꯣꯃꯦꯟꯗ ꯇꯧꯕ ꯊꯕꯛꯁꯤꯡꯁꯤꯗꯤ ꯏꯟꯇꯥꯌꯔ ꯃꯤꯌꯥꯝꯒꯤ ꯑꯣꯏꯕ ꯁꯄꯣꯔꯠ ꯑꯃ ꯌꯥꯎꯗ꯭ꯔꯒꯗꯤ ꯁꯨꯡꯌꯥ ꯌꯥꯔꯣꯏ꯫ ꯃꯔꯨꯑꯣꯏꯅ ꯑꯩꯈꯣꯏꯅ, ꯃꯔꯨꯑꯣꯏꯅ ꯏꯟꯇꯥꯌꯔ ꯁꯄꯣꯔꯠ ꯈꯛꯇ ꯅꯠꯇꯅ ꯀ꯭ꯔꯤꯇꯤꯛꯁ ꯇꯧꯔꯛꯏꯕ, ꯍꯥꯏꯕꯗꯤ ꯑꯩꯈꯣꯏꯒꯤ ꯑꯆꯨꯝꯕꯕꯨ ꯑꯔꯥꯟꯕꯕꯨ ꯀꯗꯥꯏꯗ ꯀꯔꯤ ꯀꯔꯝꯍꯥꯏꯅ ꯇꯧꯔꯤꯒꯦꯅ ꯃꯇꯝ ꯃꯇꯝꯒꯤ ꯁꯖꯦꯁꯟ ꯄꯤꯔꯛꯏꯕ, ꯐꯤꯗꯕꯦꯛ ꯄꯤꯔꯛꯏꯕ, ꯏꯟꯄꯨꯠꯁ ꯄꯤꯔꯛꯏꯕ ꯃꯌꯥꯝꯗꯨꯁꯨ ꯑꯩꯈꯣꯏꯅ ꯑꯗꯨꯝ ꯁ꯭ꯇꯦꯛ ꯍꯣꯜꯗꯔꯅꯦꯅ ꯀꯟꯁꯤꯗꯔ ꯇꯧꯖꯩ꯫ ꯈ꯭ꯋꯥꯏꯗꯒꯤ ꯃꯔꯨ ꯑꯣꯏꯔꯤꯗꯤ ꯑꯩꯈꯣꯏꯒꯨꯝꯕ ꯕꯦꯛꯒ꯭ꯔꯥꯎꯟ ꯀꯔꯤꯁꯨ ꯂꯩꯖꯗꯕ, ꯒꯣꯗ ꯐꯥꯗꯔ ꯂꯩꯖꯗꯕ ꯑꯩꯈꯣꯏꯒꯨꯝꯕ ꯈꯔ ꯑꯃꯅ ꯁ꯭ꯀꯨꯜ ꯁꯨꯃꯥꯏꯅ ꯏꯝꯐꯥꯜꯒꯨꯝꯕ ꯁꯍꯔ ꯑꯃꯗ, ꯀꯦꯄꯤꯇꯦꯜ ꯁꯤꯇꯤ ꯑꯃꯗ, ꯑꯗꯨꯁꯨ ꯑꯩꯈꯣꯏ ꯃꯤꯇꯩ ꯄꯥꯉꯜ ꯀꯝꯃ꯭ꯌꯨꯅꯤꯇꯤꯗꯒꯤ ꯑꯗꯨꯃꯥꯏꯅ ꯇꯧꯒꯦꯅ ꯈꯟꯕꯗ ꯑꯩꯈꯣꯏꯕꯨ ꯊꯥꯖꯔꯤꯕ ꯄꯦꯔꯦꯟꯁꯁꯤꯡꯁꯤꯅꯦ ꯑꯩꯈꯣꯏꯅ ꯃꯔꯨ ꯑꯣꯏꯅ ꯌꯥꯝꯅ ꯏꯟꯁꯄꯥꯌꯔ ꯇꯧꯔꯤꯁꯤ꯫ ꯃꯔꯝꯗꯤ ꯁꯥꯔ ꯈꯣꯏꯒꯨꯝꯕ ꯑꯃ ꯂꯩꯕꯁꯤ ꯃꯅꯤꯄꯨꯔꯒꯤ ꯑꯣꯏꯅꯗꯤ, ꯂꯝꯗꯝꯁꯤꯒꯤ ꯑꯣꯏꯅꯗꯤ ꯑꯗꯨꯛꯀꯤ ꯃꯇꯤꯛ ꯆꯥꯎꯊꯣꯛꯆꯅꯤꯡꯉꯥꯏꯅꯤ ꯍꯥꯏꯖꯔꯤꯕ꯫ ꯑꯗꯨꯒ ꯁꯥꯔ, ꯃꯈꯥ ꯇꯥꯔꯛꯄ ꯀꯣꯏꯁꯟ ꯑꯁꯤꯗꯤ, ꯍꯧꯖꯤꯛ ꯐꯥꯎꯕꯗ ꯃꯅꯤꯄꯨꯔ ꯀ꯭ꯔꯤꯌꯦꯇꯤꯞ ꯁ꯭ꯀꯨꯜ ꯑꯁꯤꯅ ꯍꯥꯏꯗꯤ ꯀꯟꯇ꯭ꯔꯤꯕ꯭ꯌꯨꯠ ꯇꯧꯈꯤꯕꯁꯦ ꯀꯌꯥꯃꯨꯛ ꯇꯧꯈ꯭ꯔꯒꯦ? ꯑꯗꯣ ꯇꯨꯡ ꯀꯣꯏꯅ ꯇꯧꯔꯛꯀꯗꯧꯔꯤꯕ, ꯍꯥꯏꯗꯤ ꯁꯥꯔ ꯈꯣꯏꯅ ꯁꯤ ꯐꯥꯎꯒꯤ ꯀꯩꯅꯣꯁꯤ ꯇꯧꯈꯤꯒꯦ ꯍꯥꯏꯕ ꯋꯥꯈꯜꯂꯣꯟꯗꯣ ꯃꯌꯥꯝꯒꯤꯗꯃꯛꯇ, ꯂꯝꯗꯝꯁꯤꯒꯤꯗꯃꯛꯇ, ꯁ꯭ꯇꯨꯗꯦꯟ ꯃꯈꯩꯒꯤꯗꯃꯛꯇ ꯀꯩ ꯇꯧꯔꯛꯀꯗꯕ ꯑꯃꯗꯤ ꯇꯧꯈ꯭ꯔꯕꯁꯤꯡꯗꯣ ꯊꯝꯕꯤꯌꯨ꯫ Manipur Creative School, creative itself, Manipur Creative School. Creative ꯍꯥꯏꯕꯒꯤ ꯃꯤꯅꯤꯡꯁꯤ ꯌꯥꯝꯅ ꯅꯈꯣꯏꯅ ꯍꯦꯟꯅ ꯈꯪꯉꯦ, ꯏꯅꯣꯚꯦꯇꯤꯞ ꯑꯣꯏꯕ, ꯑꯅꯧ ꯑꯅꯧꯕ ꯍꯧꯖꯤꯛꯀꯤ ꯄ꯭ꯔꯤꯊꯤꯕꯤꯁꯤꯗ꯫ ꯍꯧꯖꯤꯛꯁꯤ ꯕꯤꯇꯥ ꯖꯦꯅꯦꯔꯦꯁꯟꯅꯤ, ꯑꯉꯥꯡꯁꯤꯡꯒꯤ ꯑꯣꯏꯅ ꯈꯜꯂꯒꯗꯤ꯫ ꯕꯤꯇꯥ ꯖꯦꯅꯦꯔꯦꯁꯟꯁꯤ ꯍꯧꯕꯇ ꯉꯥꯏꯔꯤ꯫ ꯑꯗꯨꯒ ꯍꯧꯖꯤꯛꯀꯤꯁꯤ ꯖꯦꯟ ꯖꯤ ꯍꯥꯏꯇꯥꯔꯦ꯫ ꯃꯤ ꯈꯨꯗꯤꯡꯃꯛꯁꯤꯡꯁꯤ ꯂꯣꯏꯅ ꯊꯕꯛ ꯈꯨꯗꯤꯡꯃꯛꯁꯤ ꯏꯌꯥ ꯌꯥꯕ, ꯌꯥꯗꯕꯁꯨ ꯌꯥꯕ ꯑꯣꯏꯅ ꯈꯟꯕ, ꯑꯌꯥꯕꯁꯤꯡꯁꯤꯁꯨ ꯌꯥꯗ꯭ꯔꯕ ꯑꯣꯏꯅ ꯈꯟꯕ, ꯌꯥꯝꯅ ꯆꯤꯡꯅꯕ ꯑꯗꯨꯝꯕ ꯇꯦꯛꯅꯣꯂꯣꯖꯤꯁꯤꯅ ꯑꯗꯨꯛꯀꯤ ꯃꯇꯤꯛ ꯋꯥꯡꯅ ꯆꯠꯈ꯭ꯔꯦ꯫ ꯑꯥꯔꯇꯤꯐꯤꯁꯤꯌꯦꯜ ꯏꯟꯇꯤꯂꯤꯖꯦꯟꯁꯁꯤ ꯀꯌꯥꯝ ꯁꯥꯊꯤꯅ ꯋꯥꯡꯈ꯭ꯔꯒꯦ ꯍꯥꯏꯕ ꯀꯥꯟꯗ ꯑꯩꯈꯣꯏꯅ ꯍꯦꯟꯅ ꯈꯪꯉꯦ꯫ ꯍꯧꯖꯤꯛ AIꯅ ꯂꯧꯔꯤꯕ ꯔꯣꯜ, ꯗꯤꯞꯁꯤꯛꯅ ꯂꯧꯔꯤꯕ ꯔꯣꯜ, ꯏꯚꯟ ꯏꯟꯗꯤꯌꯥꯒꯤꯗꯤ ꯑꯟꯐꯣꯔꯆꯨꯅꯦꯠꯂꯤ ꯍꯧꯖꯤꯛ ꯐꯥꯎꯕ ꯃꯁꯥꯒꯤ AI ꯑꯃ ꯄꯨꯊꯣꯛꯄ ꯉꯝꯗꯕꯒꯤ ꯈꯨꯗꯣꯡꯆꯥꯗꯕ ꯂꯩꯔꯦ꯫ ꯑꯇꯣꯞꯄ ꯀꯟꯇ꯭ꯔꯤꯁꯤꯡꯗ ꯀꯝꯄꯜꯁꯔꯤ AIꯒꯤ ꯂꯩꯔꯦ꯫ AI ꯈꯛꯇꯅ ꯑꯣꯖꯥ ꯁ꯭ꯀꯨꯜꯗ ꯑꯩꯈꯣꯏꯒꯤ ꯂꯥꯏꯔꯤꯛ ꯇꯥꯛꯄꯤꯕ ꯉꯝꯕꯒꯤ ꯀꯦꯄꯥꯁꯤꯇꯤ ꯂꯩꯔꯦ꯫ ꯑꯩꯈꯣꯏꯒꯤ ꯅꯨꯡꯇꯤꯒꯤ ꯄꯨꯟꯁꯤꯁꯤꯗ AIꯅ ꯂꯧꯔꯤꯕ ꯔꯣꯜꯁꯤꯡꯁꯤ ꯈꯪꯍꯟꯕ ꯑꯃ ꯗꯔꯀꯥꯔ ꯂꯩꯔꯦ꯫ ꯁꯤꯇ ꯅꯠꯇꯦ, ꯈ꯭ꯋꯥꯏꯗꯒꯤ ꯃꯔꯨ ꯑꯣꯏꯔꯤꯁꯦ ꯍꯧꯖꯤꯛꯁꯦ ꯑꯩꯈꯣꯏꯒꯤ ꯑꯦꯖꯨꯀꯦꯁꯟꯁꯤꯗ ꯀꯝꯄꯣꯅꯦꯟ ꯑꯍꯨꯝ ꯈꯛꯇꯪꯅꯤ ꯗꯔꯀꯥꯔ ꯂꯩꯔꯤꯁꯤ꯫ ꯍꯣꯂꯤꯁꯇꯤꯛ ꯑꯄ꯭ꯔꯣꯆ ꯍꯥꯏꯅ ꯑꯣꯚꯔꯑꯣꯜ ꯑꯣꯏꯅ ꯍꯥꯏꯕꯁꯤꯗ IQ, intelligent quotient, that will comes from books, ꯂꯥꯏꯔꯤꯛꯀꯨꯝꯕ, ꯂꯥꯏꯔꯤꯛ ꯑꯩꯈꯣꯏꯅ ꯇꯝꯕꯤꯔꯤꯕ ꯈꯣꯠꯄꯤꯔꯤꯕ ꯃꯌꯥꯝꯁꯤꯗꯒꯤ ꯐꯪꯒꯅꯤ꯫ ꯁꯤꯒ ꯆꯞ ꯃꯥꯟꯅꯅ ꯏꯃꯣꯁꯅꯦꯜ ꯀꯣꯁꯦꯟꯁꯤꯃ ꯖꯤꯔꯣꯗꯅꯦ ꯍꯧꯖꯤꯛ ꯂꯩꯔꯤꯁꯤ ꯁꯣꯁꯥꯏꯇꯤꯁꯤꯗ꯫ ꯃꯃꯥ ꯃꯄꯥ ꯕꯦꯕꯥꯔ ꯇꯧꯒꯗꯕ, ꯑꯣꯖꯥꯁꯤꯡ ꯕꯦꯕꯥꯔ ꯇꯧꯒꯗꯕ, ꯊꯪꯅꯕ ꯌꯨꯝꯊꯪꯅꯕꯁꯤꯡ, ꯙꯔꯃ ꯃꯥꯟꯅꯗꯕꯁꯤꯡ, ꯃꯌꯥꯝꯁꯤꯡꯁꯤ ꯑꯩꯈꯣꯏ ꯅꯨꯡꯁꯤ ꯆꯥꯟꯅꯅ ꯂꯩꯃꯤꯟꯅꯒꯗꯕꯅꯤ ꯍꯥꯏꯕꯁꯤ ꯀꯥꯎꯁꯤꯜꯂꯛꯄ꯫ ꯑꯗꯨꯅ ꯏꯃꯣꯁꯅꯦꯜ ꯀꯣꯁꯦꯟꯁꯦ, ꯏꯃꯣꯁꯅꯦꯜꯒꯤ ꯀꯣꯁꯦꯟꯁꯤꯃꯁꯨ, EQꯁꯤ ꯌꯥꯝ ꯗꯔꯀꯥꯔ ꯂꯩꯔꯦ ꯁꯣꯁꯥꯏꯇꯤꯗ꯫ ꯑꯩꯈꯣꯏꯒꯤ ꯅꯍꯥꯟꯋꯥꯏ ꯑꯩꯈꯣꯏ ꯑꯍꯜ ꯂꯃꯟꯁꯤꯡꯅ ꯍꯥꯏꯔꯝꯕ "ꯂꯥꯏꯔꯤꯛ ꯍꯩꯔꯒ ꯂꯥꯏꯁꯨ ꯌꯥꯎꯕ" ꯍꯥꯏꯕꯗꯣ꯫ ꯑꯗꯨꯒ ꯆꯞ ꯃꯥꯟꯅꯅ ꯑꯩꯈꯣꯏꯅ ꯆꯠꯂꯤꯕ ꯙꯔꯃꯁꯤ, ꯍꯥꯏꯕꯗꯤ ꯐ꯭ꯔꯣꯝ ꯇꯣꯞ ꯇꯨ ꯕꯣꯇꯝ, ꯀꯣꯛꯇꯒꯤꯅ ꯇꯣꯟ ꯐꯥꯎꯕ, ꯑꯩꯈꯣꯏ ꯈꯣꯡ ꯐꯥꯎꯕ ꯆꯠꯆꯔꯤꯕ ꯙꯔꯃ, ꯋꯦꯗꯔ ꯍꯤꯟꯗꯨ ꯑꯣꯏꯕ ꯌꯥꯏ, ꯋꯦꯗꯔ ꯈ꯭ꯔꯤꯁꯇꯤꯌꯟ ꯑꯣꯏꯕ ꯌꯥꯏ, ꯋꯦꯗꯔ ꯁꯤꯈ ꯑꯣꯏꯕ ꯌꯥꯏ, ꯑꯦꯅꯤ ꯀꯝꯃ꯭ꯌꯨꯅꯤꯇꯤ ꯑꯃ, ꯙꯔꯃ ꯑꯣꯏꯕ ꯌꯥꯏ, ꯏꯚꯟ ꯏꯁꯂꯥꯝ ꯑꯣꯏꯕ ꯌꯥꯏ, ꯃꯥꯒꯤ ꯕꯦꯁꯤꯛꯀꯤ ꯑꯟꯗꯔꯁꯇꯦꯟꯗꯤꯡꯁꯦ ꯐ꯭ꯔꯣꯝ ꯇꯣꯞ ꯇꯨ ꯕꯣꯇꯝ ꯈꯪꯒꯗꯕꯅꯤ ꯍꯥꯏꯕ꯫ ꯁꯤꯒꯤ ꯑꯍꯨꯝꯁꯤ ꯁ꯭ꯄꯤꯔꯤꯆꯨꯋꯦꯜ ꯀꯣꯁꯦꯟ ꯀꯧꯏ꯫ ꯁꯤꯒꯤ ꯑꯍꯨꯝꯒꯤ ꯀꯝꯄꯣꯅꯦꯟꯁꯤ ꯌꯥꯎꯕ ꯑꯦꯖꯨꯀꯦꯁꯟꯅꯦꯕ ꯄ꯭ꯔꯤꯊꯤꯕꯤꯗ ꯍꯧꯖꯤꯛ ꯗꯔꯀꯥꯔ ꯂꯩꯔꯛꯏꯁꯤ꯫ ꯖꯁ ꯂꯥꯏꯛ ꯑꯩꯈꯣꯏꯅ ꯈꯪꯖꯕꯗ ꯁꯤꯡꯒꯥꯄꯨꯔꯗ ꯆꯠꯅꯔꯤꯕ, ꯖꯄꯥꯟꯗ, ꯑꯇꯩ ꯑꯇꯩ ꯀꯟꯇ꯭ꯔꯤꯁꯤꯡꯗ ꯆꯠꯅꯔꯤꯕ, ꯐꯤꯟꯂꯦꯟꯗ, ꯃꯈꯜ ꯃꯊꯦꯜ ꯃꯌꯥꯝꯁꯤꯡꯁꯦ, ꯑꯗꯨꯒꯤ ꯑꯦꯖꯨꯀꯦꯁꯟꯗꯨ ꯃꯅꯤꯄꯨꯔꯗꯁꯨ ꯏꯝꯄꯥꯔꯠ ꯇꯧꯒꯦ ꯍꯥꯏꯅ 2017ꯗꯒꯤ ꯍꯧꯖꯤꯛ ꯐꯥꯎꯕ ꯇꯧꯖꯔꯛꯄꯅꯤ꯫ ꯏꯟꯁꯥꯜꯂꯥ, ꯑꯜꯂꯥꯅ ꯊꯧꯖꯥꯟꯕꯤꯗꯅ ꯏꯁꯣꯔꯒꯤ ꯑꯆꯧꯕ ꯃꯌꯥꯝꯒꯤ ꯁꯄꯣꯔꯠꯇꯒꯤ ꯆꯍꯤ 8 ꯃꯄꯨꯡ ꯐꯥꯈ꯭ꯔꯦ꯫ ꯃꯁꯤꯗ ꯑꯩꯈꯣꯏꯅ ꯑꯉꯥꯡ ꯑꯃꯗꯒꯤ ꯑꯩꯈꯣꯏꯅ ꯄꯥꯝꯃꯤꯁꯦ, ꯑꯩꯈꯣꯏ 100%ꯗꯤ ꯑꯩꯈꯣꯏ ꯁꯨꯡꯑꯣꯏ ꯑꯣꯏꯗ꯭ꯔꯤ꯫ ꯃꯁꯤꯃꯗꯤ ꯑꯩꯈꯣꯏ ꯌꯥꯝꯅ ꯍꯦꯟꯅ ꯍꯥꯏꯖꯤꯟꯕꯁꯨ ꯌꯥꯗꯦ꯫ ꯇꯧꯕꯇꯕꯨ ꯑꯩꯈꯣꯏ ꯁꯤꯗ ꯑꯉꯥꯡ ꯑꯃ ꯂꯥꯛꯑꯕ ꯃꯇꯨꯡꯗ ꯑꯉꯥꯡꯁꯤꯒꯤ ꯑꯩꯈꯣꯏꯅ ꯇꯧꯔꯤꯕ ꯍꯣꯝꯋꯥꯔꯛꯁꯤꯗꯤ ꯌꯥꯝꯅ ꯑꯩꯈꯣꯏꯒꯤ ꯐ꯭ꯔꯣꯝ ꯇꯣꯞ ꯇꯨ ꯕꯣꯇꯝ ꯃꯥꯒꯤ ꯀꯦꯔꯦꯛꯇꯔ ꯕꯤꯜꯗꯤꯡ, ꯃꯥꯒꯤ ꯗꯤꯁꯇ꯭ꯔꯦꯛꯁꯟꯒꯤ ꯂꯦꯚꯦꯜ, ꯑꯩꯈꯣꯏꯒꯤ ꯃꯦꯊꯣꯗꯣꯂꯣꯖꯤꯁ ꯃꯌꯥꯝꯁꯤꯅ ꯑꯩꯈꯣꯏ mind mapping, memory skill, Z2A approach, 21st ꯁꯦꯟꯆꯨꯔꯤꯒꯤ learning and teaching methodology, ꯑꯗꯒꯤ ꯚꯦꯂ꯭ꯌꯨ ꯕꯦꯁ ꯀꯔꯤꯀꯂꯝ, ꯇꯣꯉꯥꯟ ꯇꯣꯉꯥꯟꯕ ꯃꯌꯥꯝꯁꯤꯡꯁꯤ ꯃꯈꯣꯏꯗ ꯑꯄ꯭ꯔꯣꯆꯁꯤꯡꯁꯤ ꯍꯥꯞꯆꯤꯟꯕ꯫ ꯑꯗꯨꯕꯨ ꯑꯟꯐꯣꯔꯆꯨꯅꯦꯠꯂꯤ, ꯑꯉꯥꯡꯁꯤꯡꯁꯤꯗ ꯑꯩꯈꯣꯏꯒꯤ ꯃꯗꯨꯒꯤ ꯀꯦꯄꯥꯁꯤꯇꯤꯗꯨ ꯈꯤꯖꯤꯛ ꯈꯤꯖꯤꯛ ꯀꯔꯤꯒꯨꯝꯕ ꯀꯥꯟꯗ ꯑꯩꯈꯣꯏ ꯊꯨꯡꯕ ꯉꯝꯗ꯭ꯔꯤ ꯍꯥꯏꯕ ꯇꯥꯔꯦ꯫ ꯌꯥꯝ ꯑꯩꯈꯣꯏꯅ ꯅꯨꯡꯉꯥꯏꯖꯩ, ꯁꯥꯔ꯫ ꯇꯧꯅꯤꯡꯉꯤꯕ ꯑꯄ꯭ꯔꯣꯆ ꯃꯌꯥꯝꯁꯤ꯫ ꯌꯥꯝ ꯅꯨꯡꯉꯥꯏꯖꯩ, ꯁꯥꯔ꯫ ꯑꯗꯣ ꯍꯧꯖꯤꯛ ꯁ꯭ꯀꯨꯜ ꯑꯁꯤꯗ, ꯃꯅꯤꯄꯨꯔ ꯀ꯭ꯔꯤꯌꯦꯇꯤꯞ ꯁ꯭ꯀꯨꯜ ꯑꯁꯤꯗ ꯂꯩꯔꯤꯕ ꯀ꯭ꯂꯥꯁꯁꯦ ꯀꯌꯥꯗꯒꯤ ꯀꯌꯥ ꯐꯥꯎ ꯑꯣꯏꯗꯣꯏꯅꯣ, ꯁꯥꯔ? ꯍꯧꯖꯤꯛꯁꯦ ꯑꯩꯈꯣꯏ ꯄ꯭ꯔꯤ ꯅꯔꯁꯔꯤꯗꯒꯤ ꯀ꯭ꯂꯥꯁ 10 ꯐꯥꯎ ꯂꯩꯖꯔꯦ꯫ ꯑꯩꯈꯣꯏꯒꯤꯁꯤ ꯄ꯭ꯔꯤ ꯅꯔꯁꯔꯤ ꯇꯨ ꯀ꯭ꯂꯥꯁ 2ꯅ ꯑꯩꯈꯣꯏꯒꯤ ꯍꯇꯥꯒꯤ ꯏꯇꯥꯈꯣꯂꯥ ꯀꯦꯝꯄꯁ ꯑꯃ ꯂꯩꯔꯦ꯫ ꯀ꯭ꯂꯥꯁ 3 10ꯗꯒꯤ 10 ꯐꯥꯎꯕꯅ ꯑꯩꯈꯣꯏꯒꯤ ꯗ꯭ꯌꯨꯂꯥꯂꯦꯟꯒꯤ ꯀꯦꯝꯄꯁ, ꯀꯦꯝꯄꯁ ꯑꯅꯤꯅꯤ ꯂꯩꯖꯔꯤꯁꯦ꯫ ꯑꯗꯨꯒ ꯍꯣꯁꯇꯦꯜꯁꯨ ꯑꯩꯈꯣꯏ ꯕꯣꯏ ꯑꯦꯟ ꯒꯔꯜꯁꯀꯤ ꯁꯦꯄꯔꯦꯠ ꯑꯗꯨꯝ ꯂꯩꯖꯩ꯫ ꯑꯗꯨꯒ ꯌꯥꯝ ꯐꯖꯅ ꯑꯗꯨꯝ ꯆꯂꯥꯏꯖꯔꯤ꯫ ꯑꯗꯨꯒ ꯑꯩꯈꯣꯏꯒꯤ ꯀꯔꯤꯀꯂꯝꯁꯤꯅ ꯑꯩꯈꯣꯏ CBSE ꯀꯔꯤꯀꯂꯝꯅꯤ꯫ ꯑꯩꯈꯣꯏ ꯁꯤ ꯍꯥꯏꯗꯤ ꯔꯦꯁꯤꯗꯦꯟꯁꯤꯌꯦꯜ ꯑꯣꯏꯗꯣꯏꯅꯦꯕ, ꯁꯥꯔ? ꯔꯦꯁꯤꯗꯦꯟꯁꯤꯌꯦꯜꯁꯤ ꯃꯦꯛꯁꯤꯃꯝ ꯑꯗꯨꯝ ꯔꯦꯁꯤꯗꯦꯟꯁꯤꯌꯦꯜꯅꯤ꯫ ꯗꯦ ꯁ꯭ꯀꯣꯂꯔꯁꯨ ꯑꯗꯨꯝ ꯑꯦꯛꯁꯦꯞ ꯇꯧꯏ꯫ ꯑꯩꯈꯣꯏ ꯗꯦ ꯁ꯭ꯀꯣꯂꯔ ꯕꯣꯠ ꯔꯦꯁꯤꯗꯦꯟꯁꯤꯌꯦꯜꯅꯤ, ꯑꯗꯨ ꯔꯦꯁꯤꯗꯦꯟꯁꯤꯌꯦꯜꯅ ꯃꯦꯛꯁꯤꯃꯝ ꯑꯗꯨꯝ ꯑꯣꯏꯖꯔꯤ꯫ ꯑꯗꯨꯗꯤ CBSEꯗ ꯑꯦꯐꯤꯂꯦꯠ ꯇꯧꯕ ꯑꯣꯏꯗꯣꯏꯅꯦꯕ? ꯌꯦꯁ, ꯑꯦꯇꯦꯆ ꯇꯧꯕ ꯑꯩꯈꯣꯏꯒꯤ ꯑꯦꯐꯤꯂꯤꯌꯦꯁꯟ, ꯀ꯭ꯂꯥꯁ 8 ꯐꯥꯎꯕꯗꯤ ꯑꯩꯈꯣꯏ ꯔꯤꯀꯛꯅꯤꯁꯟ ꯐꯪꯖꯔꯦ꯫ 8ꯀꯤ ꯃꯇꯨꯡ 9 ꯑꯦꯟ 10ꯁꯤ ꯍꯧꯖꯤꯛ ꯍꯧꯖꯤꯛ ꯑꯩꯈꯣꯏꯒꯤ ꯇꯦꯛꯅꯤꯀꯦꯜꯒꯤ ꯑꯩꯈꯣꯏ ꯆꯦ ꯂꯥꯡ ꯊꯥꯖꯤꯟꯕ ꯍꯧꯖꯤꯛ ꯐꯥꯎꯕꯗ, ꯁꯥꯔ, ꯍꯥꯏꯗꯤ ꯃꯅꯤꯄꯨꯔ ꯀ꯭ꯔꯤꯌꯦꯇꯤꯞ ꯁ꯭ꯀꯨꯜꯅ ꯄꯨꯊꯣꯛꯈꯤꯕ ꯁ꯭ꯇꯨꯗꯦꯟꯁꯦ, 10ꯒꯤ ꯑꯦꯄꯤꯌꯔ ꯇꯧꯈꯤꯕꯁꯦ ꯀꯌꯥꯃꯨꯛ ꯑꯣꯏꯔꯒꯦ? ꯑꯩꯈꯣꯏꯒꯤꯁꯤ ꯍꯟꯗꯛꯀꯤ ꯆꯍꯤ ꯉꯔꯥꯡ ꯅꯍꯥꯟ ꯍꯥꯏꯗꯣꯛꯈꯤꯕ, ꯗꯦꯠ 13ꯗ ꯍꯥꯏꯗꯣꯛꯈꯤꯕ ꯄꯔꯤꯈ꯭ꯌꯥꯁꯤꯅ ꯑꯩꯈꯣꯏꯒꯤ ꯃꯔꯤꯁꯨꯕ ꯕꯦꯠꯆꯅꯤ꯫ ꯑꯍꯥꯟꯕ ꯕꯦꯠꯆ, ꯑꯅꯤꯁꯨꯕ ꯕꯦꯠꯆ, ꯑꯍꯨꯝꯁꯨꯕ ꯕꯦꯠꯆ꯫ ꯑꯗꯣ ꯍꯟꯗꯛꯀꯤ ꯊꯥꯕ ꯄꯔꯤꯈ꯭ꯌꯥꯁꯤ ꯑꯩꯈꯣꯏꯒꯤ ꯁꯥꯇ꯭ꯔ 20ꯅꯤ꯫ 20ꯁꯤꯒꯤ ꯃꯅꯨꯡꯗ ꯅꯨꯄꯤ ꯃꯆꯥ ꯃꯥꯄꯟꯅꯤ, ꯅꯨꯄꯥ ꯃꯆꯥ 11ꯅꯤ꯫ ꯑꯩꯈꯣꯏꯒꯤ ꯈ꯭ꯋꯥꯏꯒꯤ ꯍꯥꯏꯌꯦꯁꯁꯦ ꯑꯩꯈꯣꯏ 84, ꯑꯩꯈꯣꯏ .6% ꯆꯠꯂꯤ꯫ ꯑꯗꯨꯒ ꯈ꯭ꯋꯥꯏꯒꯤ ꯂꯣꯋꯦꯁ ꯍꯥꯏꯕ ꯇꯥꯔꯦ, ꯑꯩꯈꯣꯏ ꯑꯉꯥꯡꯁꯤꯡꯁꯤ 55.2 ꯆꯠꯂꯤ꯫ ꯑꯗꯣ ꯍꯥꯏꯔꯤꯕ ꯑꯉꯥꯡꯁꯤꯡꯁꯤ ꯑꯩꯈꯣꯏꯒꯤ 96% ꯌꯧꯈ꯭ꯔꯦ꯫ ꯑꯩꯈꯣꯏꯒꯤ ꯂꯥꯁ ꯌꯔꯗ 96% ꯌꯧꯏ꯫ ꯃꯗꯨꯒꯤ ꯊꯪꯅꯕ ꯆꯍꯤꯗꯨꯅ 95.8 ꯌꯧꯏ꯫ ꯃꯗꯨꯒꯤ ꯍꯦꯛ ꯊꯪꯅꯕ ꯆꯍꯤꯗꯨꯅ 88, 89 ꯌꯧꯏ ꯑꯩꯈꯣꯏꯒꯤꯁꯦ꯫ ꯑꯗꯨꯅ ꯑꯩꯈꯣꯏꯒꯤ ꯁꯤꯒꯤ ꯂꯥꯁ 3 ꯌꯔꯁꯀꯤ ꯖꯔꯅꯤ ꯑꯃ, ꯉꯔꯥꯡ ꯅꯍꯥꯟꯒꯤ ꯍꯟꯗꯛꯀꯤ ꯑꯅꯧꯕꯁꯤꯅ ꯈ꯭ꯋꯥꯏꯗꯒꯤ ꯍꯦꯟꯅ ꯑꯩꯉꯣꯟꯗ ꯊꯃꯣꯏꯗ ꯄꯦꯟꯖꯕ ꯑꯃ ꯄꯣꯛꯏ꯫ ꯃꯔꯝꯗꯤ ꯀꯔꯤꯒꯤꯅꯣ ꯍꯥꯏꯅ ꯍꯥꯏꯕ ꯀꯥꯟꯗ, ꯍꯥꯏꯔꯤꯕ ꯁꯤꯒꯤ 20 ꯁ꯭ꯇꯨꯗꯦꯟꯠꯁꯤ ꯑꯇꯣꯞꯄ ꯁ꯭ꯀꯨꯜꯁꯤꯡꯗ ꯃꯈꯣꯏꯁꯤ ꯆꯟꯅꯗ꯭ꯔꯦ꯫ ꯃꯈꯣꯏꯒꯤ ꯇꯣꯉꯥꯟꯕ ꯐꯤꯗꯥꯐꯝ ꯂꯩꯇ꯭ꯔꯦ꯫ ꯃꯈꯣꯏꯁꯤ ꯀ꯭ꯂꯥꯁ 9 ꯀꯥꯕ ꯌꯥꯔꯣꯏ ꯍꯥꯏꯅ ꯇꯣꯉꯥꯟ ꯇꯣꯉꯥꯟꯕ ꯁ꯭ꯀꯨꯜꯁꯤꯡꯗ ꯏꯟꯊꯣꯛꯑꯒ ꯂꯥꯛꯄꯗꯨ ꯑꯩꯈꯣꯏꯒꯤ ꯁꯥꯇ꯭ꯔ ꯂꯩꯖꯗꯕ ꯅꯠꯇ꯭ꯔꯒꯅ ꯀꯔꯤ ꯀꯔꯤ ꯃꯌꯥꯝꯁꯤꯡꯗꯨꯅ ꯑꯩꯈꯣꯏꯗ ꯂꯥꯛꯈꯤꯕꯅꯤ ꯑꯦꯗꯃꯤꯁꯟꯒꯤ꯫ ꯑꯗꯨꯅ ꯃꯔꯝ ꯑꯣꯏꯔꯒ ꯑꯩꯈꯣꯏꯅ ꯃꯈꯣꯏꯁꯤ 9 ꯑꯃꯗꯤ 10ꯗ ꯑꯩꯈꯣꯏꯅ ꯁ꯭ꯇ꯭ꯔꯒꯜ ꯇꯧꯔꯒ ꯍꯣꯠꯅꯔꯛꯈꯤꯕ ꯃꯈꯣꯏꯒꯤ basic knowledge in terms of, like, ꯏꯪꯂꯤꯁꯀꯤ, ꯒ꯭ꯔꯥꯃꯔꯒꯤ, ꯏꯚꯟ MMꯁꯤ ꯐꯥꯎꯕ ꯐꯖꯅ, ꯑꯩꯈꯣꯏꯒꯤ ꯃꯅꯤꯄꯨꯔꯤ ꯂꯦꯡꯒ꯭ꯋꯦꯖꯁꯤ ꯐꯥꯎ ꯐꯖꯅ ꯏꯕ ꯄꯥꯕ ꯀꯩꯗꯧꯒꯗꯕ, ꯃꯦꯊꯃꯦꯇꯤꯛꯁꯀꯤ ꯕꯦꯁꯤꯛꯁ ꯃꯌꯥꯝ ꯑꯃ ꯑꯩꯈꯣꯏꯅ ꯀꯩꯗꯧꯅꯕ ꯍꯣꯠꯅꯕ, ꯁꯥꯏꯟꯁꯀꯤ ꯁꯕꯖꯦꯛ ꯑꯍꯨꯝ, ꯐꯤꯖꯤꯛꯁ, ꯀꯦꯃꯤꯁꯇ꯭ꯔꯤ, ꯕꯥꯏꯑꯣꯂꯣꯖꯤ, ꯁꯤꯒꯤ ꯑꯩꯈꯣꯏꯅ ꯏꯟꯁꯤꯟꯅꯅꯕ ꯍꯣꯠꯅꯔꯛꯄ, ꯁꯣꯁꯤꯌꯦꯜ ꯁꯥꯏꯟꯁꯀꯤ ꯑꯩꯈꯣꯏꯒꯤ ꯖꯤꯑꯣꯒ꯭ꯔꯥꯐꯤ, ꯍꯤꯁꯇ꯭ꯔꯤ, ꯄꯣꯂꯤꯇꯤꯛꯁ, ꯏꯀꯅꯣꯃꯤꯛꯁ ꯃꯌꯥꯝꯁꯦ ꯑꯩꯈꯣꯏꯅ ꯏꯟꯁꯤꯟꯅꯅꯕ ꯍꯣꯠꯅꯔꯛꯄ, ꯑꯗꯨꯒꯤ ꯃꯊꯛꯇꯨꯗ ꯑꯣꯞꯁꯅꯦꯜ IT subject ꯑꯃ ꯍꯥꯞꯆꯤꯜꯂꯛꯄ, ꯑꯗꯨꯒꯤ ꯃꯊꯛꯇꯨꯗ ꯑꯃꯨꯛꯀ AIꯅ ꯑꯩꯈꯣꯏꯒꯤ ꯁꯕꯖꯦꯛ ꯑꯃꯁꯨ ꯅꯧꯅ ꯇꯧꯖꯔꯤ꯫ ꯑꯩꯈꯣꯏꯁꯤ ꯄꯨꯔꯥ ꯐꯨꯜ ꯐ꯭ꯂꯦꯖꯦꯠ ꯑꯣꯏꯅ ꯑꯩꯈꯣꯏ AIꯁꯤ ꯃꯃꯥꯡꯒꯤ ꯆꯍꯤꯗꯒꯤ ꯑꯩꯈꯣꯏ ꯀ꯭ꯂꯥꯁ ꯌꯥꯎꯖꯔꯦ, from class 6 and onward꯫ ꯑꯗꯨꯅ ꯁꯤꯒꯨꯝꯕ ꯃꯌꯥꯝꯁꯤꯡꯁꯤꯒꯤ ꯆꯍꯤ ꯑꯗꯨꯅ ꯃꯔꯝ ꯑꯣꯏꯔꯒ ꯑꯉꯥꯡꯁꯤꯡꯁꯤꯅ, ꯃꯃꯥ ꯃꯄꯥꯁꯤꯡꯁꯤꯅ ꯁꯄꯣꯔꯠ ꯇꯧꯔꯛꯄꯅ ꯃꯔꯝ ꯑꯣꯏꯔꯒ ꯉꯁꯤ ꯑꯩꯈꯣꯏꯅ ꯐꯪꯉꯤꯕ ꯃꯈꯣꯏꯒꯤ ꯄ꯭ꯔꯤ ꯕꯣꯔꯗꯀꯤ ꯔꯤꯖꯜꯠ ꯄ꯭ꯂꯁ ꯑꯩꯈꯣꯏꯒꯤ CBSEꯒꯤ ꯔꯤꯖꯜꯠ ꯑꯅꯤꯁꯤꯒꯤ ꯌꯦꯡꯅꯔꯛꯄ ꯀꯥꯟꯗ I am fully satisfied꯫ ꯑꯗꯨꯒ ꯂꯥꯁ 4 ꯌꯔꯁꯤꯗ ꯈ꯭ꯋꯥꯏꯗꯒꯤ ꯍꯔꯥꯎꯕ ꯃꯤꯀꯨꯞ ꯑꯃ ꯍꯥꯏꯔꯒꯗꯤ, I as a founder, I as a chairman and managing director of Manipur Creative School, really from the bottom of my heart, ꯑꯩ ꯐꯖꯅ ꯑꯩ ꯁꯦꯇꯤꯁꯐꯥꯏ ꯑꯣꯏꯖꯩ꯫ ꯃꯔꯝꯗꯤ ꯑꯉꯥꯡꯁꯤꯡꯁꯤ ꯑꯣꯏꯔꯔꯣꯏ ꯍꯥꯏꯅ ꯍꯨꯟꯇꯣꯛꯑꯕ ꯀꯥꯡꯕꯨꯁꯤꯡꯗꯣ ꯑꯩꯈꯣꯏꯅ ꯑꯣꯏꯅꯅꯕ ꯁꯦꯝꯃꯛꯄꯒꯤ ꯖꯔꯅꯤꯁꯦ, ꯃꯁꯤꯒꯤꯁꯤ ꯌꯥꯝ ꯐꯖꯕ, ꯌꯥꯝ ꯃꯔꯝ ꯆꯥꯕ ꯑꯩ ꯇꯥꯟꯖꯥ ꯐꯪꯕ ꯀꯥꯟꯗ ꯑꯩ ꯁꯥꯔꯒꯤ ꯋꯥꯈꯜꯂꯣꯟꯁꯦ ꯑꯩꯈꯣꯏꯒꯤ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛꯅꯁꯨ ꯊꯥꯒꯠꯅꯤꯡꯉꯥꯏꯅꯤ꯫ ꯍꯥꯏꯗꯤ ꯑꯇꯥꯡꯕꯅꯤ ꯁꯥꯔꯒꯤ ꯋꯥꯈꯜꯁꯦ꯫ ꯍꯥꯏꯗꯤ ꯂꯝꯗꯝꯁꯤꯗ ꯂꯩꯇ ꯂꯥꯏꯔꯒ ꯃꯔꯝ ꯑꯣꯏꯔꯒ ꯑꯦꯖꯨꯀꯦꯁꯟ ꯁꯤꯁꯇꯦꯝꯁꯤꯗ ꯂꯥꯏꯔꯤꯛ ꯇꯝꯕ ꯉꯝꯗꯕ ꯃꯍꯩꯔꯣꯏ ꯀꯌꯥ ꯑꯃꯁꯨ ꯃꯥꯡꯕ ꯂꯩꯔꯤꯅꯦꯕ꯫ ꯑꯗꯨ ꯃꯌꯥꯝꯗꯣ ꯁꯥꯔꯅ ꯄꯨꯈꯠꯅꯕꯒꯤ ꯋꯥꯈꯜꯂꯣꯟꯗ ꯉꯁꯤ ꯃꯅꯤꯄꯨꯔ ꯀ꯭ꯔꯤꯌꯦꯇꯤꯚ ꯁ꯭ꯀꯨꯜꯅ ꯂꯧꯔꯤꯕ ꯊꯧꯗꯥꯡ ꯑꯁꯦ ꯑꯗꯨꯛꯀꯤ ꯃꯇꯤꯛ ꯔꯣꯜꯁꯦ ꯆꯥꯎꯋꯦ ꯍꯥꯏꯖꯔꯤꯕ ꯂꯤꯂꯣꯡ ꯕꯨꯂꯦꯇꯤꯟ ꯃꯥꯏꯀꯩꯗꯩꯁꯨ ꯊꯥꯒꯠꯄ ꯐꯣꯡꯗꯣꯛꯆꯔꯤ꯫ ꯑꯗꯨꯒ ꯇꯨꯡ ꯀꯣꯏꯅ ꯁꯥꯔꯅ ꯇꯧꯔꯨ ꯇꯧꯔꯨ ꯈꯨꯗꯤꯡꯃꯛꯇꯁꯨ ꯃꯥꯏ ꯄꯥꯛꯄꯗ ꯑꯣꯏꯕꯤꯌꯨ꯫ Thank you. ꯑꯗꯨꯒ ꯁꯥꯔ, ꯃꯈꯥ ꯇꯥꯅ ꯍꯥꯏꯗꯤ ꯃꯅꯤꯄꯨꯔ ꯀ꯭ꯔꯤꯌꯦꯇꯤꯚ ꯁ꯭ꯀꯨꯜꯅ ꯀ꯭ꯂꯥꯁꯁꯦ 12 ꯐꯥꯎꯒꯤ, ꯁꯦꯀꯦꯟꯗꯔꯤ ꯂꯦꯚꯦꯜ ꯐꯥꯎꯒꯤ ꯊꯝꯕꯒꯤ ꯋꯥꯈꯜꯂꯣꯟꯗꯗꯤ ꯂꯩꯕꯤꯕ꯭ꯔꯥ, ꯀꯃꯥꯏꯅ? ꯃꯁꯤ NEPꯒꯤ ꯑꯣꯏꯅꯁꯨ ꯀꯝꯄꯜꯁꯔꯤꯅꯤ꯫ ꯍꯧꯖꯤꯛ NEPꯒꯤ ꯅꯦꯁꯅꯦꯜ ꯑꯦꯖꯨꯀꯦꯁꯟ ꯄꯣꯂꯤꯁꯤ 2020ꯒꯤ ꯃꯇꯨꯡ ꯏꯟꯅ ꯃꯁꯤ 12ꯇ ꯑꯩꯈꯣꯏꯒꯤ ꯀꯔꯤ ꯂꯥꯛꯄꯒꯤ ꯑꯩꯈꯣꯏ ꯍꯧꯖꯤꯛꯁꯤ ꯇ꯭ꯔꯥꯟꯖꯤꯁꯟ ꯐꯦꯖꯅꯤ꯫ ꯑꯗꯨꯅ 12 ꯐꯥꯎꯕꯗꯤ ꯀꯝꯄꯜꯁꯔꯤ ꯊꯝꯗꯕꯗꯤ ꯌꯥꯔꯔꯣꯏ꯫ ꯑꯗꯨꯇ ꯅꯠꯇꯦ, ꯑꯩꯅ ꯈꯟꯖꯔꯤꯕ ꯋꯥꯈꯜꯁꯤ ꯃꯪꯂꯥꯟ ꯌꯥꯝ ꯆꯥꯎꯏ꯫ ꯃꯐꯝ ꯃꯇꯝ ꯆꯥꯕ ꯀꯥꯟꯗ ꯇꯣꯉꯥꯟꯅꯅ ꯃꯈꯜ ꯃꯊꯦꯜꯒꯤ ꯃꯌꯥꯝꯁꯤꯡꯗꯨꯁꯨ ꯃꯤꯌꯥꯝꯗ ꯄ꯭ꯂꯥꯟ ꯑꯃꯗꯤ ꯑꯦꯛꯖꯤꯀ꯭ꯌꯨꯠ ꯇꯧꯕꯗꯨ ꯈꯤꯇꯪ ꯉꯟꯃꯜꯂꯤ꯫ 12 ꯐꯥꯎꯕꯗꯤ ꯃꯤꯅꯤꯃꯝ ꯑꯩ ꯃꯊꯪꯒꯤ ꯆꯍꯤ ꯐꯥꯎꯕꯗ ꯃꯗꯨꯒꯤ ꯇꯥꯔꯒꯦꯠ ꯑꯃꯗꯤ ꯂꯩꯖꯔꯤ꯫ ꯃꯌꯥꯝꯅꯁꯨ ꯇꯥꯕꯤꯔꯤꯕ ꯑꯃꯗꯤ ꯌꯦꯡꯕꯤꯔꯤꯕ ꯕꯨꯂꯦꯇꯤꯟꯒꯤ ꯂꯤꯂꯣꯡ ꯕꯨꯂꯦꯇꯤꯟꯒꯤ ꯀꯥꯡꯕꯨꯅꯁꯨ ꯃꯗꯨ ꯁꯄꯣꯔꯠ ꯇꯧꯕꯤꯌꯨ꯫ ꯑꯗꯨꯒ ꯂꯣꯏꯅꯅ ꯑꯦꯖꯨꯀꯦꯁꯟ ꯍꯥꯏꯕꯁꯤ ꯀ꯭ꯋꯥꯂꯤꯇꯤ ꯂꯩꯇꯕ ꯑꯦꯖꯨꯀꯦꯁꯟꯗꯨ ꯑꯦꯖꯨꯀꯦꯁꯟ ꯅꯠꯇ꯭ꯔꯦ ꯍꯧꯖꯤꯛꯀꯤ ꯃꯇꯝꯁꯤꯗ꯫ ꯁꯔꯚꯥꯏꯚꯦꯜ ꯑꯣꯐ the ꯐꯤꯇꯦꯁ ꯍꯥꯏꯕ ꯁꯣꯁꯥꯏꯇꯤꯒꯤ ꯍꯧꯖꯤꯛꯀꯤ ꯀꯣꯝꯄꯤꯇꯤꯁꯟꯁꯦ ꯑꯗꯨꯛꯀꯤ ꯃꯇꯤꯛ ꯇꯐꯅꯤ꯫ ꯍꯟꯗꯛꯀꯤ ꯃꯦꯗꯤꯀꯦꯜꯒꯤ ꯑꯦꯛꯖꯥꯝꯗ ꯃꯌꯥꯝꯅ ꯈꯪꯅꯈ꯭ꯔꯦ, ꯂꯥꯁ 37 ꯌꯔꯁꯇ ꯈ꯭ꯋꯥꯏꯗꯒꯤ ꯂꯨꯕ ꯑꯗꯨꯒꯨꯝꯕ ꯐꯤꯖꯤꯛꯁꯀꯤ ꯀꯣꯏꯁꯟꯅꯤ ꯍꯥꯏꯅꯔꯤꯕꯅꯤ꯫ ꯑꯗꯨꯃꯥꯏꯅ ꯃꯌꯥꯝꯁꯤꯡꯁꯤꯒꯤ ꯃꯔꯛꯁꯤꯗ ꯑꯩꯈꯣꯏ ꯀꯔꯝꯍꯥꯏꯅ ꯏꯟꯁꯤꯟꯕ ꯉꯝꯒꯗꯒꯦ? IITꯒꯤ ꯑꯩꯈꯣꯏꯒꯤ ꯀꯝꯃ꯭ꯌꯨꯅꯤꯇꯤꯗꯒꯤ, ꯑꯗꯨꯒ ꯃꯅꯤꯄꯨꯔꯒꯤ ꯑꯦꯖ ꯑ ꯍꯣꯜ ꯑꯣꯏꯅꯁꯨ IITꯁꯤ ꯌꯥꯝ ꯋꯥꯠꯂꯤ꯫ ꯇꯣꯉꯥꯟ ꯇꯣꯉꯥꯟꯕ ꯃꯌꯥꯝꯁꯤꯡꯁꯦ ꯑꯩꯈꯣꯏ ꯀꯔꯝꯍꯥꯏꯅ ꯆꯪꯁꯤꯟꯕ ꯉꯝꯒꯗꯒꯦ? ꯀ꯭ꯋꯥꯂꯤꯇꯤ ꯑꯦꯖꯨꯀꯦꯁꯟꯅ ꯀꯔꯝꯍꯥꯏꯅ ꯇꯧꯒꯅꯤ? ꯑꯇꯣꯞ ꯑꯇꯣꯞꯄ ꯑꯩꯈꯣꯏꯒꯤꯁꯨ, ꯑꯩꯈꯣꯏ ꯍꯥꯔꯕꯔꯠꯇ, ꯁ꯭ꯇꯦꯟꯐꯣꯔꯗꯇ, ꯀꯂꯝꯕꯤꯌꯥ ꯌꯨꯅꯤꯚꯔꯁꯤꯇꯤꯗ, ꯀꯦꯝꯕ꯭ꯔꯤꯖꯇ, ꯑꯣꯛꯁꯐꯣꯔꯗꯇ ꯂꯩꯔꯤꯕ ꯄ꯭ꯔꯤꯊꯤꯕꯤꯒꯤ ꯑꯣꯇꯣꯃꯣꯕꯥꯏꯜꯒꯤ ꯖꯔꯃꯟꯗ ꯇꯣꯉꯥꯟ ꯇꯣꯉꯥꯟꯕ ꯃꯌꯥꯝꯁꯤꯡꯁꯤꯗ ꯑꯩꯈꯣꯏ ꯇꯝꯕ ꯉꯝꯅꯅꯕ ꯑꯩꯈꯣꯏ ꯍꯣꯠꯅꯒꯗꯕꯅꯤ꯫ ꯅꯣꯠ ꯑꯣꯟꯂꯤ ꯑꯩꯈꯣꯏ ꯃꯤꯌꯔꯂꯤ ꯑꯩꯈꯣꯏ ꯁ꯭ꯇꯦꯠꯀꯤ, ꯁꯦꯟꯇꯔ, ꯏꯟꯗꯤꯌꯥꯒꯤ ꯀꯦꯄꯤꯇꯦꯜ ꯗꯦꯜꯂꯤꯗ ꯈꯛ ꯇꯝꯕ ꯑꯗꯨꯈꯛ ꯅꯠꯇꯅ ꯄ꯭ꯔꯤꯊꯤꯕꯤꯁꯤ ꯈꯪꯕ ꯑꯗꯨꯒꯨꯝꯕ ꯑꯦꯖꯨꯀꯦꯁꯟ ꯁꯤꯁꯇꯦꯝ ꯑꯃ, ꯑꯗꯨꯒ ꯂꯣꯏꯅ ꯂꯣꯏꯅꯅ ꯚꯦꯂ꯭ꯌꯨꯁꯤ ꯁꯨꯡꯀꯥꯏ ꯀꯥꯏꯍꯟꯗꯕ꯫ ꯑꯩꯈꯣꯏꯒꯤ ꯚꯦꯂ꯭ꯌꯨ ꯂꯩꯔꯤꯕ ꯉꯁꯥꯏ ꯑꯩꯅ ꯍꯥꯏꯕꯗꯣ IQ, EQ and SQꯗꯨ ꯀꯥꯏꯍꯟꯗꯅ ꯆꯠꯅꯅꯕꯒꯤ ꯑꯗꯨꯒꯤ ꯖꯔꯅꯤꯅꯤ꯫ ꯉꯁꯥꯏ ꯁꯥꯔ ꯑꯩꯈꯣꯏꯅ ꯂꯤꯂꯣꯡ ꯕꯨꯂꯦꯇꯤꯟꯗ ꯂꯥꯛꯄ ꯃꯇꯝꯗ ꯁꯥꯔ ꯈꯣꯏꯁꯤꯗ ꯑꯩꯈꯣꯏꯅ ꯌꯥꯝ ꯅꯨꯡꯉꯥꯏꯕ ꯑꯃ ꯐꯥꯎꯖꯈꯤ꯫ ꯀꯩꯅꯣ ꯍꯥꯏꯗ ꯑꯩꯈꯣꯏꯅ ꯍꯦꯛ ꯆꯪꯁꯤꯜꯂꯛꯄ ꯃꯇꯝꯁꯤꯗ ꯍꯥꯏꯗꯤ ꯀ꯭ꯂꯥꯁ 10 ꯂꯣꯏꯔꯕ ꯑꯗꯨꯒ 12 ꯂꯣꯏꯔꯕ ꯁ꯭ꯇꯨꯗꯦꯟ ꯑꯃꯅ ꯀꯔꯝꯕ ꯂꯥꯏꯟꯗ ꯆꯠꯀꯗꯒꯦ ꯍꯥꯏꯕ ꯒꯥꯏꯗꯂꯥꯏꯟꯁꯦ ꯄꯤꯔꯒ ꯁ꯭ꯇꯨꯗꯦꯟ ꯃꯈꯩꯗ ꯈꯪꯍꯟꯕꯒꯤ ꯕꯣꯔꯗ ꯑꯃ ꯊꯦꯠꯄ ꯎꯖꯔꯛꯑꯦ ꯁꯥꯔ꯫ ꯑꯗꯣ ꯍꯥꯏꯖꯔꯤꯁꯦ ꯁꯨꯃꯥꯏꯅ ꯇꯧꯕꯁꯦ ꯁꯥꯔ ꯈꯣꯏꯅ ꯁꯨꯃꯥꯏꯅ ꯄꯤꯕꯤꯕꯁꯦ ꯑꯗꯨꯛꯀꯤ ꯃꯇꯤꯛ ꯅꯨꯡꯉꯥꯏꯖꯩ꯫ ꯍꯥꯏꯔꯤꯕ ꯍꯧꯖꯤꯛꯀꯤ ꯃꯅꯤꯄꯨꯔꯁꯤꯗ ꯑꯩꯈꯣꯏꯒꯤ ꯂꯝꯗꯝꯁꯤꯗ ꯁꯥꯇ꯭ꯔ ꯂꯥꯏꯔꯤꯛꯇꯤ ꯇꯝꯖꯔꯒ ꯒꯥꯏꯗꯂꯥꯏꯟꯁꯤ ꯀꯔꯝꯕ 10 ꯂꯣꯏꯔꯒ ꯀꯔꯝꯕ ꯂꯝꯕꯤꯗ ꯆꯠꯀꯗꯒꯦ, ꯑꯗꯨ 12 ꯂꯣꯏꯔꯒ ꯁꯤ ꯀꯔꯝꯕ ꯂꯝꯕꯤꯗ ꯆꯠꯀꯗꯒꯦ ꯍꯥꯏꯕ ꯂꯥꯏꯔꯤꯛꯇꯤ ꯇꯝꯕ ꯑꯗꯨꯒ ꯈꯪꯗꯕ, ꯏꯉꯥꯎ ꯉꯥꯎꯔꯒ ꯀꯩꯅꯣ ꯇꯧꯕ ꯃꯌꯥꯝ ꯑꯃꯁꯨ ꯂꯩꯇꯕ ꯅꯠꯇꯦ ꯍꯥꯏꯖꯔꯤꯕ ꯁꯥꯔ꯫ ꯑꯗ ꯁꯥꯔ ꯈꯣꯏꯅ ꯇꯧꯔꯤꯕ ꯀꯩꯅꯣꯁꯦ ꯌꯥꯝ ꯊꯥꯒꯠꯅꯤꯡꯉꯥꯏꯅꯦꯅ ꯊꯝꯖꯒꯦ꯫ Thank you, thank you, thank you so much. ꯑꯗꯣ ꯃꯈꯥ ꯇꯥꯔꯛꯄꯁꯤ ꯁꯥꯔ, ꯍꯟꯗꯛꯀꯤ ꯊꯥꯒꯤꯁꯦ ꯁꯤꯗꯩꯁꯤꯗ ꯄꯥꯔꯁꯦꯟꯇꯦꯖꯁꯦ ꯀꯌꯥꯃꯨꯛꯀꯤ ꯑꯦꯚꯔꯦꯖꯇ ꯆꯠꯈꯤꯒꯦ ꯍꯥꯏꯕꯗꯨ? ꯄꯥꯔꯁꯦꯟꯇꯦꯖ ꯑꯩ ꯉꯁꯥꯏ ꯍꯥꯏꯐꯦꯠ ꯍꯥꯏꯖꯈ꯭ꯔꯦ, ꯑꯩꯈꯣꯏꯒꯤ ꯍꯥꯏꯌꯦꯁꯁꯤ 84%ꯅꯤ, 80 ꯄ꯭ꯂꯁꯁꯤ ꯊ꯭ꯔꯤ ꯑꯉꯥꯡ ꯌꯥꯎꯏ꯫ ꯑꯗꯨꯒ 70 ꯄ꯭ꯂꯁꯁꯤꯅ ꯑꯉꯥꯡ ꯅꯤꯄꯥꯟ ꯌꯥꯎꯏ, ꯑꯩꯠ꯫ ꯑꯗꯨꯒ 60 ꯄ꯭ꯂꯁꯁꯤꯅ ꯑꯉꯥꯡ ꯇꯔꯨꯛ ꯌꯥꯎꯏ꯫ ꯑꯗꯨꯒ ꯑꯩꯈꯣꯏꯒꯤ 50 ꯄ꯭ꯂꯁꯅ ꯑꯉꯥꯡ ꯑꯍꯨꯝ ꯌꯥꯎꯏ꯫ ꯄꯨꯂꯞꯅ ꯑꯣꯜ ꯇꯨꯒꯦꯗꯔ ꯑꯉꯥꯡ 20ꯅꯤ꯫ ꯑꯗꯨ ꯁꯤꯒꯤꯁꯦ ꯑꯩꯈꯣꯏ ꯁꯦꯇꯤꯁꯐꯥꯏ ꯑꯣꯏꯖꯩ, ꯃꯔꯝꯗꯤ ꯃꯁꯤꯒꯤꯁꯤꯅ ꯃꯈꯣꯏꯒꯤ ꯑꯦꯟ ꯑꯣꯐ the world ꯅꯠꯇꯦ, ꯃꯁꯤꯗꯒꯤ ꯑꯗꯨꯝ ꯏꯝꯄ꯭ꯔꯨꯞ ꯂꯥꯛꯄ ꯌꯥꯏ꯫ ꯃꯈꯣꯏꯗ ꯑꯍꯥꯟꯕꯒꯤ ꯖꯔꯅꯤꯁꯤꯗ ꯃꯈꯣꯏꯅ ꯍꯣꯠꯅꯈ꯭ꯔꯤꯕ ꯃꯈꯣꯏꯒꯤ ꯁ꯭ꯇ꯭ꯔꯒꯜꯗꯨꯒ ꯃꯈꯣꯏꯅ ꯐꯪꯖꯔꯤꯕꯁꯤꯒ ꯃꯣꯏ ꯑꯩꯈꯣꯏꯒꯤ ꯄ꯭ꯔꯤ ꯕꯣꯔꯗꯀꯤ ꯑꯦꯛꯖꯥꯝꯒꯤ ꯃꯇꯨꯡ ꯏꯟꯅ ꯑꯩꯈꯣꯏ ꯕꯦꯁꯤꯁꯇ ꯌꯦꯡꯖꯕꯗꯁꯨ ꯃꯈꯣꯏ ꯀꯥ ꯍꯦꯟꯅ ꯈꯦꯠꯅꯕ ꯂꯩꯇꯦ꯫ ꯃꯔꯝꯗꯤ ꯑꯩꯈꯣꯏꯅ ꯄ꯭ꯔꯤ ꯕꯣꯔꯗꯀꯤ ꯇꯧꯔꯤꯕꯁꯤ ꯌꯥꯝꯅ ꯑꯩꯈꯣꯏ ꯌꯥꯝ ꯆꯦꯛꯁꯤꯟꯅ, ꯑꯗꯨꯒ ꯑꯩꯅ ꯃꯇꯥꯡꯁꯤꯗ ꯄꯟꯖꯅꯤꯡꯕ ꯄꯣꯠ ꯑꯃ, ꯌꯥꯝ ꯇꯣꯏꯅ ꯄꯟꯅꯤꯡꯕ, ꯃꯅꯤꯄꯨꯔꯗ ꯍꯧꯖꯤꯛꯁꯤ, ꯃꯁꯤꯒꯤꯁꯦ ꯑꯩꯅ ꯑꯣꯟ ꯔꯦꯀꯣꯔꯠ ꯍꯥꯏꯔꯨꯕꯒꯤ ꯋꯥ ꯅꯠꯇꯦ, ꯑꯉꯥꯡꯁꯤꯡꯁꯤꯗ ꯇ꯭ꯌꯨꯁꯟꯒꯤ ꯀꯜꯆꯔ ꯑꯃ, ꯀꯣꯆꯤꯡ ꯇꯧꯗ꯭ꯔꯒꯗꯤ ꯄꯥꯁ ꯇꯧꯔꯣꯏ ꯍꯥꯏꯕꯒꯤ ꯋꯥꯈꯜꯂꯣꯟ ꯑꯃ ꯃꯅꯤꯄꯨꯔ ꯀ꯭ꯔꯤꯌꯦꯇꯤꯞ ꯁ꯭ꯀꯨꯜꯗ ꯁꯨꯡꯂꯩ ꯂꯩꯖꯗꯦ꯫ ꯑꯩꯈꯣꯏꯕꯨ ꯊꯥꯖꯕꯤꯔꯒꯗꯤ ꯑꯩꯈꯣꯏꯅ ꯇꯥꯛꯄꯤꯔꯤꯕ, ꯑꯩꯈꯣꯏꯅ ꯇꯝꯕꯤꯔꯤꯕ, ꯑꯩꯈꯣꯏꯅ ꯇꯧꯔꯤꯕ ꯃꯌꯥꯝꯁꯤꯡꯁꯤ ꯏꯟꯕ ꯀꯥꯟꯗ ꯇ꯭ꯌꯨꯁꯟ ꯗꯔꯀꯥꯔ ꯁꯨꯡꯂꯩ ꯂꯩꯇꯦ ꯍꯥꯏꯕꯗꯨꯅꯤ꯫ ꯑꯩꯈꯣꯏꯒꯤ ꯀ꯭ꯋꯥꯂꯤꯐꯥꯏꯗ ꯑꯣꯏꯕ ꯃꯅꯤꯄꯨꯔ ꯀ꯭ꯔꯤꯌꯦꯇꯤꯞ ꯁ꯭ꯀꯨꯜꯗ ꯑꯗꯨ ꯇ꯭ꯌꯨꯁꯟ ꯇꯧꯕꯗ ꯆꯪꯉꯤꯕ ꯀꯩꯅꯣ ꯑꯦꯐꯔꯠꯇꯨꯃꯛ ꯑꯩꯈꯣꯏ ꯄꯤꯖꯩ꯫ ꯑꯩꯈꯣꯏ ꯀꯝꯄꯜꯁꯔꯤ ꯑꯩꯈꯣꯏꯒꯤ ꯇꯧꯔꯤꯕ ꯃꯣꯗꯦꯜꯁꯦ ꯅꯣꯡꯃ ꯂꯥꯛꯑꯒ ꯑꯗꯨꯝ ꯑꯩꯈꯣꯏꯒꯤ ꯂꯤꯂꯣꯡ ꯕꯨꯂꯦꯇꯤꯟ ꯑꯣꯏꯕ ꯌꯥꯏ, ꯅꯠꯇ꯭ꯔꯒ ꯂꯤꯂꯣꯡ ꯕꯨꯂꯦꯇꯤꯟꯕꯨ ꯌꯦꯡꯕꯤꯔꯤꯕ ꯃꯌꯥꯝꯁꯤꯡꯅ ꯑꯩꯈꯣꯏꯅ ꯇꯧꯔꯤꯕ ꯃꯣꯗꯦꯜꯁꯤꯡꯁꯤ ꯑꯗꯨꯝ ꯈꯪꯕꯤꯕ ꯌꯥꯒꯅꯤ꯫ ꯇ꯭ꯌꯨꯁꯟ ꯈꯛꯅ ꯃꯁꯤꯒꯤꯁꯤ ꯀꯅꯥꯒꯨꯝꯕ ꯈꯔꯗꯗꯤ ꯈꯤꯇꯪꯗꯤ ꯑꯩꯈꯣꯏ ꯀꯔꯤ ꯇꯧꯅꯤ, ꯇ꯭ꯌꯨꯁꯟ ꯇꯧꯕꯒꯤ ꯀꯜꯆꯔꯁꯤꯃ ꯑꯩꯈꯣꯏ ꯃꯅꯤꯄꯨꯔ ꯀ꯭ꯔꯤꯌꯦꯇꯤꯞ ꯁ꯭ꯀꯨꯜ ꯍꯦꯛ ꯍꯧꯔꯛꯄ ꯅꯨꯃꯤꯠꯇꯨꯗꯒꯤ, ꯏꯟꯁꯦꯞꯁꯟꯗꯒꯤ ꯑꯩꯈꯣꯏꯒꯤ ꯑꯥꯏꯗꯤꯌꯥ ꯑꯃ ꯀꯟꯁꯤꯞ ꯇꯧꯕ ꯀꯥꯟꯗ ꯇ꯭ꯌꯨꯁꯟꯒꯤ ꯀꯜꯆꯔꯁꯤꯃ ꯑꯩꯈꯣꯏ ꯌꯥꯖꯗꯦ꯫ ꯑꯩꯈꯣꯏꯅ ꯇꯧꯔꯤꯕ ꯃꯌꯥꯝꯁꯤꯡꯗ ꯏꯝꯄ꯭ꯔꯨꯚꯃꯦꯟ ꯋꯥꯠꯂꯒꯁꯨ ꯑꯩꯈꯣꯏ ꯁꯦꯝꯗꯣꯛꯆꯅꯕ ꯇꯌꯥꯔꯅꯤ, ꯔꯦꯗꯤꯅꯤ꯫ ꯑꯗꯨꯇ ꯅꯠꯇꯅ ꯑꯩꯈꯣꯏꯅ ꯇꯧꯖꯔꯤꯕ ꯃꯌꯥꯝꯁꯤꯡ, ꯑꯩꯈꯣꯏꯒꯤ ꯑꯦꯖꯨꯀꯦꯁꯟꯒꯤ ꯀꯔꯤꯒꯤ ꯍꯧꯖꯤꯛꯀꯤ ꯂꯩꯔꯛꯏꯕ ꯃꯌꯥꯝꯁꯤꯡꯁꯤꯗ ꯈ꯭ꯋꯥꯏꯗꯒꯤ ꯂꯦꯇꯦꯁ ꯑꯣꯏꯕ ꯃꯣꯗꯦꯜꯗꯨ ꯑꯗꯨꯒꯤꯗꯨ ꯁꯣꯁꯥꯏꯇꯤꯗ ꯈꯪꯍꯟꯕ, ꯑꯉꯥꯡꯁꯤꯡꯁꯤ ꯂꯣꯜꯒꯤ ꯑꯣꯏꯕ ꯏꯪꯂꯤꯁ ꯉꯥꯡꯕꯒꯤ ꯃꯥꯒꯤ ꯃꯣꯗ꯭ꯌꯨꯂꯦꯁꯟ, ꯏꯟꯇꯣꯅꯦꯁꯟ, ꯃꯥꯒꯤ ꯄꯕ꯭ꯂꯤꯛ ꯁ꯭ꯄꯤꯀꯤꯡ ꯁ꯭ꯀꯤꯜ, ꯑꯗꯩ ꯑꯩꯈꯣꯏ ꯍꯧꯖꯤꯛ ꯑꯩꯈꯣꯏꯅ ꯃꯃꯥꯡꯗꯁꯨ ꯃꯌꯥꯝꯅꯁꯨ ꯈꯪꯕꯤꯔꯝꯃꯅꯤ, ꯑꯩꯈꯣꯏ ꯃꯥꯁꯇꯦꯛꯀꯤ ꯑꯩꯈꯣꯏꯒꯤ ꯁꯥꯏꯟꯁ ꯑꯦꯛꯖꯤꯕꯤꯁꯟꯗ ꯂꯥꯁ 3 ꯌꯔꯁꯁꯤ ꯀꯟꯖꯤꯀ꯭ꯌꯨꯇꯤꯚꯂꯤ ꯑꯩꯈꯣꯏꯁꯤ ꯕꯦꯁ ꯃꯣꯗꯦꯜ ꯑꯗꯨꯝ ꯇꯥꯔꯒ ꯑꯩꯈꯣꯏꯒꯤ ꯄ꯭ꯔꯥꯏꯖ ꯀꯌꯥ ꯂꯧꯗꯅ, ꯗ꯭ꯔꯃꯥꯗ ꯇꯣꯉꯥꯟ ꯇꯣꯉꯥꯟꯕ ꯍꯟꯗꯛ ꯏꯀꯨꯏ ꯀꯨꯏꯗꯅ ꯑꯦꯖꯨꯀꯦꯁꯟ ꯑꯦꯁꯅ ꯁ꯭ꯀꯨꯜ 54ꯒ ꯂꯣꯏꯅꯅ ꯑꯩꯈꯣꯏꯒꯤ ꯁꯥꯏꯟꯁ ꯗꯦꯗ ꯇꯧꯈꯤꯕ ꯀ꯭ꯋꯤꯖ ꯀꯣꯝꯄꯤꯇꯤꯁꯟꯗ ꯑꯩꯈꯣꯏꯒꯤ ꯁ꯭ꯀꯨꯜ ꯌꯥꯎꯕ ꯉꯝꯕ, ꯍꯥꯏꯕꯗꯤ ꯑꯩꯈꯣꯏ ꯀꯦꯄꯥꯁꯤꯇꯤ ꯕꯤꯜꯗꯤꯡꯗ ꯑꯩꯈꯣꯏꯒꯤ ꯑꯉꯥꯡꯁꯤꯡꯁꯤꯗꯁꯨ ꯄꯣꯇꯦꯟꯁꯤꯌꯦꯜ ꯂꯩ, ꯑꯩꯈꯣꯏꯅ ꯇꯥꯛꯄꯤꯔꯤꯕꯗꯨꯅ ꯄ꯭ꯔꯤꯊꯤꯕꯤꯅꯁꯨ ꯑꯦꯛꯁꯦꯞ ꯇꯧꯕꯒꯤ ꯑꯗꯨꯝꯕ ꯑꯃꯒꯤ ꯂꯩ꯫ ꯑꯗꯨꯅ ꯑꯩꯈꯣꯏꯒꯤ ꯃꯔꯨꯑꯣꯏꯅ ꯑꯩꯈꯣꯏꯅ ꯇꯥꯛꯄꯤꯔꯤꯁꯤ ꯃꯥꯏꯀꯩ ꯑꯅꯤꯅꯤ꯫ ꯑꯃꯅ ꯁ꯭ꯀꯣꯂꯥꯁꯇꯤꯛ ꯍꯥꯏꯕ ꯇꯥꯔꯦ, ꯑꯩꯈꯣꯏꯒꯤ ꯀꯔꯤꯀꯂꯝꯗ ꯇꯥꯛꯄꯤꯔꯤꯕꯁꯤꯡꯁꯤ, ꯀꯣ ꯁ꯭ꯀꯣꯂꯥꯁꯇꯤꯛꯁꯤꯒ ꯑꯅꯤꯁꯤ ꯄꯦꯔꯦꯂꯦꯜꯂꯤ ꯆꯠꯃꯤꯟꯅꯍꯟꯕꯅꯤ꯫ ꯀꯣ ꯁ꯭ꯀꯣꯂꯥꯁꯇꯤꯛꯁꯤꯅ ꯑꯩꯈꯣꯏꯒꯤ ꯁꯝꯅ ꯑꯦꯛꯁꯇ꯭ꯔꯥ ꯀꯔꯤꯀꯨꯂꯔ ꯑꯦꯛꯇꯤꯚꯤꯇꯤꯁ ꯍꯥꯏꯕ ꯇꯥꯔꯦ꯫ ꯑꯗꯨꯅ ꯄꯕ꯭ꯂꯤꯛ ꯁ꯭ꯄꯤꯀꯤꯡꯁꯦ ꯑꯩꯈꯣꯏ ꯊꯑꯣꯏꯅ ꯏꯪꯂꯤꯁ ꯐꯤꯌꯦꯁꯇꯥ ꯍꯥꯏꯅ ꯅꯣꯏ ꯂꯤꯂꯣꯡꯗ ꯑꯇꯣꯞ ꯑꯇꯣꯞꯄ ꯈꯨꯟꯁꯤꯡꯗ ꯆꯠꯂꯒ ꯊꯑꯣꯏꯅ ꯑꯉꯥꯡꯁꯤꯡꯁꯤ ꯏꯪꯂꯤꯁ ꯉꯥꯡꯍꯜꯂꯤꯅꯤ꯫ ꯃꯈꯣꯏꯗ ꯑꯩꯈꯣꯏꯒꯤ ꯀꯔꯤ ꯇꯧꯔꯤꯅꯤ, ꯑꯗꯨ ꯍꯧꯖꯤꯛ ꯃꯌꯥꯝ ꯑꯃ ꯏꯝꯄ꯭ꯔꯨꯚꯃꯦꯟ ꯂꯩ, 100%꯫ ꯃꯃꯥꯡꯗꯁꯨ ꯑꯩꯈꯣꯏꯅ ꯊꯦꯡꯅꯖꯈꯤ, ꯑꯦꯛꯁꯇꯦꯝꯄꯣꯔ ꯁ꯭ꯄꯤꯆꯀꯨꯝꯕ ꯖꯒꯥ ꯖꯒꯥ ꯆꯠꯂꯒ ꯑꯩꯈꯣꯏ ꯃꯅꯤꯄꯨꯔ ꯀ꯭ꯔꯤꯌꯦꯇꯤꯞ ꯁ꯭ꯀꯨꯜꯒꯤ ꯁ꯭ꯇꯨꯗꯦꯟ ꯃꯈꯩꯅ ꯄꯥꯡꯊꯣꯛꯆꯕꯗꯣ ꯑꯩꯈꯣꯏꯁꯨ ꯎꯖꯩ꯫ ꯑꯗ ꯍꯥꯏꯗꯤ ꯁꯤꯒꯤ ꯁꯥꯔ ꯑꯩꯈꯣꯏꯅ ꯁꯨꯃꯥꯏꯅ ꯄꯥꯡꯊꯣꯛꯄꯁꯤꯅ ꯁ꯭ꯇꯨꯗꯦꯟ ꯃꯈꯩꯗ ꯁ꯭ꯄꯤꯀꯤꯡꯒꯤ ꯏꯪꯂꯤꯁꯀꯤ ꯃꯇꯥꯡꯁꯦ ꯍꯦꯟꯅ ꯏꯝꯄ꯭ꯔꯨꯚ ꯑꯣꯏꯔꯛꯀꯗꯣꯏꯅꯦꯕ꯫ ꯃꯥꯅꯤ, ꯃꯥꯅꯤ꯫ ꯑꯗꯣ ꯑꯗꯨꯒ ꯁ꯭ꯀꯨꯜ, ꯃꯅꯤꯄꯨꯔ ꯀ꯭ꯔꯤꯌꯦꯇꯤꯚ ꯁ꯭ꯀꯨꯜꯁꯤꯗ ꯁꯥꯔ, ꯑꯗꯨꯒ ꯑꯣꯖꯥꯁꯤꯒꯤ ꯇꯣꯇꯦꯜ ꯀꯌꯥꯃꯨꯛ ꯂꯩꯒꯦ? ꯑꯩꯈꯣꯏꯒꯤꯁꯤ ꯇꯣꯇꯦꯜ ꯏꯟꯀ꯭ꯂꯨꯗꯤꯡ ꯑꯩꯈꯣꯏꯒꯤ ꯃꯦꯅꯦꯖꯃꯦꯟꯠꯒ ꯂꯣꯏꯅꯅ 27 ꯑꯩꯈꯣꯏ ꯇꯤꯆꯤꯡ ꯁ꯭ꯇꯥꯐ ꯂꯩ꯫ ꯐꯦꯀꯜꯇꯤ ꯀꯧꯔꯦ ꯑꯩꯈꯣꯏꯗꯅ, ꯈꯤꯇꯪ ꯆꯥꯎꯅ ꯑꯩꯈꯣꯏꯒꯤ ꯌꯨꯅꯤꯚꯔꯁꯤꯇꯤꯗ ꯀꯧꯕ ꯑꯗꯨꯃꯥꯏꯅ ꯀꯧꯖꯩ꯫ ꯑꯩꯈꯣꯏꯒꯤ ꯑꯦꯕ꯭ꯔꯤ, ꯑꯩꯈꯣꯏꯒꯤ ꯄꯤꯛꯈ꯭ꯔꯕ ꯑꯩꯈꯣꯏꯒꯤ ꯁꯤꯒꯤ ꯀꯔꯤꯁꯤꯗ ꯑꯩꯈꯣꯏ ꯔꯤꯁꯔꯆ ꯑꯦꯟ ꯗꯦꯕꯂꯞꯃꯦꯟ ꯂꯩꯖꯩ꯫ ꯑꯩꯈꯣꯏ ꯑꯣꯖꯥꯁꯤꯅ ꯇꯥꯛꯏꯕꯁꯤ ꯀꯗꯥꯏꯐꯥꯎ ꯆꯨꯝꯃꯤ ꯂꯥꯜꯂꯤꯅ ꯌꯦꯡꯁꯤꯟꯅꯅꯕꯒꯤ ꯀ꯭ꯋꯥꯂꯤꯇꯤ ꯑꯦꯅꯥꯂꯤꯁ ꯂꯩꯖꯩ꯫ ꯑꯗꯨꯒ ꯂꯣꯏꯅꯅ ꯑꯩꯈꯣꯏꯅ ꯇꯧꯖꯔꯤꯕ ꯀꯔꯤꯀꯂꯝ, ꯁꯦꯂꯦꯕꯁ ꯃꯌꯥꯝ ꯁꯦꯝꯃꯤꯁꯤꯒꯤ ꯔꯤꯁꯔꯆꯀꯤ ꯌꯥꯝꯅ ꯑꯩꯈꯣꯏꯒꯤ ꯍꯦꯛ ꯍꯧꯔꯛꯄꯗꯒꯤ ꯑꯩꯈꯣꯏ ꯂꯩ꯫ ꯑꯗꯨ ꯑꯩꯈꯣꯏ ꯀꯥꯔꯗ ꯀꯧꯏ, CARD, Centre for Academic Research and Development ꯍꯥꯏꯅ꯫ ꯂꯣꯏꯅ ꯂꯣꯏꯅꯅ ꯑꯩꯈꯣꯏꯗ ꯂꯥꯛꯏꯕ ꯑꯉꯥꯡ ꯈꯨꯗꯤꯡꯃꯛꯁꯤ ꯁꯤ ꯀꯦꯇꯥꯒꯣꯔꯤꯗ ꯂꯩꯕ, ꯐꯣꯔ ꯑꯦꯛꯖꯥꯝꯄꯜ, A, B ꯐꯖꯅ ꯈꯪꯗꯕ, ꯑꯜꯐꯥꯕꯦꯠ ꯈꯪꯗꯕ, ꯒ꯭ꯔꯥꯃꯔ ꯈꯪꯗꯕ, ꯐꯖꯅ ꯕꯦꯁꯤꯛ ꯈꯪꯗꯕꯁꯤꯡꯁꯤꯒꯤ ꯇꯥꯛꯅꯅꯕꯒꯤ ꯑꯩꯈꯣꯏ AICU ꯑꯣꯏꯅ ꯑꯩꯈꯣꯏꯒꯤ ꯀꯔꯤ ꯑꯃ, ꯁꯦꯛꯁꯟ ꯑꯃꯁꯨ ꯂꯩꯖꯔꯤ꯫ AICU ꯍꯥꯏꯕꯁꯤ ꯑꯩꯈꯣꯏ ꯑꯅꯥꯕ ꯍꯦꯟꯖꯜꯂꯛꯑꯗꯤ ICUꯗ ꯊꯝꯅꯩ꯫ ꯑꯗꯨꯅ ꯑꯩꯈꯣꯏꯁꯤꯗ ꯂꯩꯕ ꯕꯦꯁꯤꯛ ꯈꯪꯗꯕ ꯑꯉꯥꯡꯁꯤꯡꯁꯦ ꯑꯩꯈꯣꯏꯅ ꯑꯌꯥꯝꯕ ꯀꯔꯤ ꯁꯥꯇ꯭ꯔꯁꯤꯗꯤ ꯕꯦꯁꯤꯛꯁꯤꯅꯦꯕ ꯈꯪꯗ꯭ꯔꯤꯁꯦ꯫ ꯑꯩꯈꯣꯏ ꯁꯥꯇ꯭ꯔ ꯑꯃ ꯀ꯭ꯂꯥꯁ ꯁꯥꯔ, AICU ꯍꯥꯏꯕꯁꯤ ꯀꯔꯤ ꯍꯥꯏꯕ? ꯑꯦꯀꯥꯗꯃꯤꯛ ꯏꯟꯇꯦꯟꯁꯤꯚ ꯀꯦꯌꯔ ꯌꯨꯅꯤꯠ ꯍꯥꯏꯕ, ꯑꯦꯀꯥꯗꯃꯤꯛ, Aꯗꯨꯅ ꯑꯦꯀꯥꯗꯃꯤꯛ ꯑꯣꯏꯅ ꯔꯤꯄ꯭ꯔꯖꯦꯟ ꯇꯧꯍꯜꯂ꯫ ꯃꯁꯤ ꯑꯩꯈꯣꯏꯒꯤ ꯑꯆꯧꯕ ꯄ꯭ꯔꯣꯖꯦꯛ ꯑꯃꯅꯤ꯫ ꯍꯧꯖꯤꯛ ꯌꯥꯝ ꯃꯥꯏ ꯄꯥꯛꯅ 2019ꯗꯒꯤ ꯑꯩꯈꯣꯏ ꯆꯠꯊꯔꯛꯄꯅꯤ꯫ ꯀꯣꯚꯤꯗ ꯑꯃꯗꯤ ꯂꯥꯛꯈ꯭ꯔꯤꯕ ꯑꯩꯈꯣꯏꯒꯤ ꯈꯨꯗꯣꯡꯆꯥꯗꯕ ꯃꯌꯥꯝꯁꯤꯡꯁꯤꯅ ꯐ꯭ꯂꯛꯆꯨꯋꯦꯠ ꯂꯩꯔꯦ꯫ ꯃꯅꯤꯄꯨꯔꯒꯤ ꯄ꯭ꯔꯖꯥꯁꯤꯡꯗ ꯁꯤꯒꯤ ꯄ꯭ꯔꯣꯖꯦꯛꯁꯦ, ꯏꯟꯁꯥꯜꯂꯥ, in days to come, we will present like anything, because at the end of the day, maximum studentꯁꯦ ꯁꯤꯒꯤꯁꯤ C category ꯑꯩꯈꯣꯏꯒꯤ ꯀꯔꯤꯗꯨꯅꯦꯕ, ꯑꯇꯩ ꯚꯥꯕꯣꯛ ꯑꯣꯏꯍꯟꯕꯒꯤ ꯃꯑꯣꯡꯁꯦ ꯑꯩꯈꯣꯏ ꯄꯥꯝꯗꯦ꯫ ꯑꯉꯥꯡ ꯍꯩꯇꯕꯁꯤꯡꯁꯦ ꯑꯩꯈꯣꯏ ꯑꯦꯛꯁꯄꯦꯔꯤꯃꯦꯟ ꯇꯧꯔꯒ ꯄ꯭ꯔꯤꯊꯤꯕꯤꯗ ꯑꯩꯈꯣꯏ ꯎꯍꯟꯅꯤꯡꯕꯒꯤ ꯑꯄꯥꯝꯕ, ꯃꯈꯣꯏꯁꯨ ꯄꯣꯇꯦꯟꯁꯤꯌꯦꯜꯁꯤ ꯑꯩꯈꯣꯏꯒꯤ ꯏꯟꯀꯜꯀꯦꯠ ꯇꯧꯅꯤꯡꯉꯦ, ꯑꯗꯨꯒꯤ ꯋꯥꯈꯜꯂꯣꯟ꯫ ꯌꯥꯝ ꯅꯨꯡꯉꯥꯏꯖꯩ ꯁꯥꯔ, ꯉꯁꯤ ꯂꯤꯂꯣꯡ ꯕꯨꯂꯦꯇꯤꯟꯅ ꯁꯥꯔꯕꯨ ꯎꯅꯖꯕꯒꯤ ꯈꯨꯗꯣꯡꯆꯥꯕ ꯄꯤꯕꯤꯕꯒꯤꯗꯃꯛꯇ ꯂꯤꯂꯣꯡ ꯕꯨꯂꯦꯇꯤꯟꯒꯤ ꯃꯥꯏꯀꯩꯗꯩꯁꯨ ꯊꯥꯒꯠꯄ ꯐꯣꯡꯗꯣꯛꯆꯔꯤ꯫ ꯑꯩꯒꯤ ꯃꯥꯏꯀꯩꯗꯁꯨ ꯂꯤꯂꯣꯡ ꯕꯨꯂꯦꯇꯤꯟꯒꯨꯝꯕ ꯑꯩꯒꯤ ꯈ꯭ꯋꯥꯏꯗꯒꯤ ꯄꯥꯝꯖꯕꯁꯤ ꯁꯣꯁꯥꯏꯇꯤꯗ ꯍꯧꯖꯤꯛꯀꯥꯟꯁꯦ ꯀꯟꯇꯦꯟ ꯀ꯭ꯔꯤꯌꯦꯇꯔꯁꯤ ꯋꯥꯟ ꯑꯣꯐ the highest ꯀꯔꯤꯅꯤ ꯍꯧꯖꯤꯛꯁꯤ, ꯀꯔꯤꯁꯨ ꯂꯩꯇꯕ ꯀꯅꯥꯒꯨꯝꯕ ꯃꯤꯑꯣꯏ ꯑꯃꯅ ꯑꯩꯈꯣꯏꯒꯤ ꯍꯧꯖꯤꯛꯀꯥꯟꯁꯤ ꯁꯣꯁꯥꯏꯇꯤꯁꯤꯗ ꯁꯣꯁꯤꯌꯦꯜ ꯃꯤꯗꯤꯌꯥꯗ ꯀꯟꯇꯦꯟ ꯈꯤꯇꯪ ꯃꯔꯝ ꯆꯥꯅ ꯀꯩꯗꯧꯈ꯭ꯔꯗꯤ ꯃꯥ ꯚꯥꯏꯔꯦꯜ ꯆꯠꯄ, ꯃꯔꯝ ꯆꯥꯗ꯭ꯔꯒꯁꯨ ꯚꯥꯏꯔꯦꯜ ꯆꯠꯄ, ꯚꯥꯏꯔꯦꯜꯒꯤ ꯀꯜꯆꯔ ꯑꯃ ꯂꯩꯔꯛꯏꯉꯩꯁꯤꯗ ꯂꯤꯂꯣꯡ ꯕꯨꯂꯦꯇꯤꯟꯒꯨꯝꯕ ꯁꯤꯒꯨꯝꯕꯒꯤ ꯀꯜꯆꯔꯁꯤꯗ ꯑꯦꯗꯣꯞ ꯇꯧꯔꯛꯄꯁꯦ, ꯃꯁꯤꯒꯤꯁꯦ ꯑꯩ from the bottom of my heart and entire family of Manipur Creative Schoolꯗꯒꯤ ꯑꯦꯄ꯭ꯔꯤꯁꯤꯌꯦꯠ ꯇꯧꯖꯔꯤ꯫ And we are seriously looking forward ꯅꯈꯣꯏꯅ ꯇꯧꯕ ꯊꯕꯛꯁꯤꯡꯗꯁꯨ ꯃꯇꯨꯡꯗꯁꯨ ꯑꯩꯈꯣꯏꯒꯤ ꯁꯥꯏꯠꯇꯒꯤ ꯀꯧꯖꯔꯛꯀꯦ, ꯑꯩꯈꯣꯏꯒꯤ ꯇꯧꯕꯗꯁꯨ ꯅꯈꯣꯏꯒꯤ ꯇꯧꯕꯗꯁꯨ ꯑꯩꯈꯣꯏꯁꯨ ꯁꯔꯨꯛ ꯌꯥꯖꯅꯕ ꯍꯣꯠꯅꯖꯒꯦ ꯍꯥꯏꯕꯗꯨꯅꯤ꯫ Thank you so very much. ꯃꯤꯠꯌꯦꯡ ꯇꯥꯕꯤꯔꯤꯕ ꯃꯄꯨ ꯂꯤꯂꯣꯡ ꯕꯨꯂꯦꯇꯤꯟꯒꯤ ꯃꯥꯏꯀꯩꯗꯒꯤ ꯐꯣꯂꯣ ꯑꯃꯗꯤ ꯁꯤꯌꯔ ꯇꯧꯕꯤꯔꯝꯅꯕꯁꯨ ꯈꯪꯍꯟꯖꯔꯤ꯫ ꯉꯁꯤꯒꯤ ꯏꯄꯤꯁꯣꯗ ꯑꯁꯤꯕꯨ ꯅꯨꯡꯉꯥꯏꯕꯤꯔꯒꯗꯤ ꯀꯃꯦꯟ ꯁꯦꯛꯁꯟꯗ ꯑꯗꯣꯝꯅ ꯀꯃꯦꯟ ꯑꯃꯃꯝꯇꯪ ꯊꯝꯕꯤꯔꯝꯅꯕꯒꯤꯗꯃꯛꯇꯁꯨ ꯂꯤꯂꯣꯡ ꯕꯨꯂꯦꯇꯤꯟꯒꯤ ꯃꯥꯏꯀꯩꯗꯒꯤ ꯊꯝꯖꯔꯤ꯫ ꯉꯁꯤꯒꯤꯗꯤ ꯃꯤꯠꯌꯦꯡ ꯇꯥꯕꯤꯔꯤꯕ ꯈꯨꯗꯤꯡꯃꯛꯄꯨ ꯃꯇꯥꯡ ꯑꯁꯤꯗ ꯂꯣꯏꯁꯤꯟꯕꯒꯤ ꯈꯨꯗꯣꯡꯆꯥꯕ ꯑꯗꯨ ꯂꯧꯖꯒꯦ꯫ Thank you.